ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯈꯨꯜꯒꯤ ꯄꯥꯠ ꯃꯄꯥꯜ ꯑꯗꯨꯗꯅꯤ ꯊꯣꯏꯕꯤꯁꯅꯥ ꯃꯥꯒ ꯍꯟꯗꯛ ꯅꯧꯅ ꯈꯪꯅꯕ ꯒꯣꯔꯣꯕ ꯀꯧꯕ ꯅꯨꯄꯥ ꯑꯗꯨꯒ ꯋꯥꯔꯤ ꯁꯥꯔꯤ꯫ ꯇꯥ ꯒꯣꯔꯣꯕꯗꯤ ꯍꯧꯖꯤꯛ ꯀꯔꯤ ꯀꯔꯤ ꯍꯣꯠꯅꯕꯤꯔꯤꯒꯦ? ꯀꯩꯁꯨ ꯊꯣꯏꯗꯣꯛꯄ ꯍꯣꯠꯅꯗꯦꯗ꯫ ꯄꯪꯌꯥꯝ ꯌꯥꯝꯗꯕꯤ ꯂꯧ ꯄꯔꯤ 20ꯃꯨꯛ ꯎꯔꯒ ꯄꯪꯂꯩ ꯃꯔꯩꯔꯤ ꯍꯥꯏꯇꯥꯔꯦ꯫ ꯂꯧ ꯄꯔꯤ 20ꯃꯨꯛ ꯎꯔꯒ ꯂꯩꯔꯤꯕꯗꯨꯕꯨ ꯄꯪꯂꯩ ꯃꯔꯩꯕ ꯀꯧꯕ꯭ꯔꯣ? ꯂꯧ ꯄꯔꯤ 20ꯃꯨꯛ ꯎꯏ ꯍꯥꯏꯁꯤꯅꯗꯤ ꯇꯥ ꯒꯣꯔꯣꯕꯁꯦ ꯁꯦꯜꯒ ꯌꯥꯝ ꯄꯥꯏꯔꯝꯗꯧ ꯃꯥꯜꯂꯤ꯫ ꯂꯧ ꯌꯥꯝ ꯆꯥꯕ ꯏꯃꯨꯡꯅꯤꯅ꯫ ꯀꯗꯥꯏꯗꯒꯤ ꯁꯦꯜꯒ ꯄꯥꯏꯕꯅꯣꯗ? ꯁꯦꯜꯒ ꯀꯩꯁꯨ ꯄꯥꯏꯗꯦꯗ꯫ ꯍꯣꯏ, ꯃꯤꯅꯕꯨꯗꯤ ꯑꯩꯈꯣꯏ ꯏꯃꯨꯡꯁꯦ ꯂꯧ ꯌꯥꯝ ꯆꯥꯕꯅꯤꯅ ꯁꯦꯜ ꯌꯥꯝ ꯄꯥꯏ ꯀꯥꯏꯅꯗꯤ ꯍꯥꯏꯅꯩ꯫ ꯃꯤꯅ ꯍꯥꯏꯅꯔꯤꯗꯣ ꯁꯦꯜ ꯄꯥꯏꯕꯒꯤꯅꯤ ꯀꯩꯅꯣ꯫ ꯁꯦꯜ ꯄꯥꯏꯗ꯭ꯔꯒꯕꯨ ꯃꯤꯅ ꯁꯦꯜ ꯄꯥꯏ ꯍꯥꯏꯗꯅ ꯍꯥꯏꯅꯒꯗ꯭ꯔꯣ? ꯁꯦꯜ ꯑꯗꯨꯛ ꯌꯥꯝ ꯄꯥꯏꯕ ꯇꯥ ꯒꯣꯔꯣꯕꯅ ꯀꯩꯒꯤꯅꯣ ꯁꯦꯜ ꯄꯥꯏꯗꯕꯒ ꯁꯥꯔꯤꯗꯨꯕꯣ? ꯀꯩꯅꯣꯅꯤ, ꯑꯩꯗꯤ ꯋꯥꯖꯥꯎ ꯇꯧꯕꯁꯤ ꯀꯌꯥ ꯍꯩꯅꯗꯕ, ꯑꯗꯨꯒꯤꯅꯤ꯫ ꯀꯔꯤ ꯍꯥꯏꯅꯤ, ꯏꯁꯥꯅ ꯏꯁꯥ ꯁꯦꯜ ꯄꯥꯏ ꯀꯥꯏꯅ ꯊꯥꯒꯠꯄꯁꯤ ꯀꯌꯥ ꯄꯥꯝꯖꯗꯕ꯫ ꯇꯥ ꯒꯣꯔꯣꯕ, ꯅꯪꯁꯤ ꯌꯥꯝ ꯆꯝꯃꯤ, ꯃꯕꯨꯛ ꯃꯄꯥꯎꯁꯨ ꯌꯥꯝ ꯐꯕ ꯃꯥꯜꯂꯤ꯫ ꯍꯣꯏ ꯍꯥꯏꯕ ꯇꯥꯔꯦ꯫ ꯍꯩꯃꯥ, ꯑꯩꯗꯤ ꯀꯥꯎꯕꯨ ꯀꯥꯎꯏꯅꯦ꯫ ꯁꯦ, ꯅꯪꯒꯤ ꯈꯨꯗꯣꯞ ꯑꯃ ꯑꯩꯅ ꯁꯥꯕꯤꯕꯅꯤ, ꯆꯥꯕ꯭ꯔꯥ ꯌꯦꯡꯉꯨ꯫ ꯍꯩꯃꯥ, ꯁꯤꯗꯤ ꯌꯥꯝ ꯐꯖꯩꯅ꯫ ꯈꯨꯗꯣꯞꯁꯦ ꯑꯩꯉꯣꯟꯗꯁꯨ ꯆꯞ ꯆꯥꯔꯦ ꯍꯥꯏꯋꯥꯅꯤ꯫ ꯑꯣꯟꯊꯣꯛꯅꯁꯨ ꯐꯖꯈ꯭ꯔꯦꯗ꯫ ꯑꯁ, ꯑꯩꯗꯤ ꯃꯥꯒ ꯆꯞ ꯃꯥꯟꯅꯔꯦ ꯇꯧꯔꯤꯁꯦ꯫ ꯑꯁꯤ ꯍꯥꯏꯗꯨꯅ ꯃꯈꯨꯠ ꯑꯗꯨ ꯊꯥꯡꯒꯠꯇꯨꯅ ꯌꯦꯡꯂꯤ꯫ ꯒꯣꯔꯣꯕꯅ, "ꯀꯩꯅꯣ ꯁꯤ ꯅꯨꯄꯤꯁꯤꯅ ꯑꯁꯨꯛ ꯌꯥꯝ ꯍꯔꯥꯎꯔꯤꯁꯤꯕꯣ? ꯃꯃꯥꯅ ꯄꯣꯛꯄꯗꯒꯤ ꯁꯅꯥꯒꯤ ꯈꯨꯗꯣꯞꯀ ꯑꯝꯇ ꯁꯤꯖꯔꯛꯇ꯭ꯔꯤꯕ ꯖꯥꯠꯂꯣ? ꯑꯗꯣ ꯅꯪꯕꯨ ꯄꯥꯝꯖꯔꯕꯣ?" "ꯄꯥꯝꯖꯔꯦ꯫" "ꯑꯗꯣ ꯊꯣꯏꯕꯤꯁꯅꯥ, ꯑꯩꯈꯣꯏ ꯑꯅꯤꯁꯨ ꯂꯨꯍꯣꯡꯅꯕ ꯇꯧꯔꯁꯤꯗꯅ꯫ ꯍꯧꯖꯤꯛꯇꯤ ꯅꯪ ꯑꯩꯁꯨ ꯂꯨꯍꯣꯡꯕꯒꯤ ꯃꯇꯝ ꯆꯞ ꯆꯥꯔꯦ꯫ ꯀꯩꯗꯧꯔꯨꯅꯤ? ꯍꯧꯖꯤꯛꯄꯨ ꯑꯉꯥꯡ ꯃꯆꯥꯗꯧꯅ ꯅꯨꯡꯁꯤꯅꯗꯅ ꯑꯃꯨꯛ ꯃꯇꯝ ꯃꯥꯡꯍꯜꯂꯒ꯫ ꯑꯗꯨꯅ ꯑꯩ ꯑꯍꯜ ꯊꯥꯔꯛꯂꯒꯦ, ꯁꯠ ꯂꯨꯍꯣꯡꯊꯣꯛꯂꯁꯤ꯫" "ꯑꯩꯁꯨ ꯂꯨꯍꯣꯡꯕꯒꯤ ꯃꯇꯝꯕꯨꯗꯤ ꯆꯞ ꯆꯥꯔꯕꯅꯤ꯫ ꯑꯗ ꯑꯩꯅ ꯂꯥꯏꯔꯕ ꯏꯃꯨꯡꯒꯤ ꯃꯆꯥ ꯅꯤꯉꯣꯜ ꯑꯣꯏꯔꯨꯕꯅ ꯂꯨꯍꯣꯡꯅꯕ ꯁꯦꯜꯗꯣ ꯂꯩꯇꯕꯒꯤ ꯋꯥꯅꯤ꯫" "ꯏꯔꯥ, ꯑꯗꯨꯒꯤꯕꯨ ꯅꯪꯒꯤꯗꯤ ꯑꯩ ꯂꯩꯔꯤꯕꯁꯤꯗꯤ꯫ ꯅꯪꯒꯤ ꯂꯨꯍꯣꯡꯕꯗ ꯆꯪꯕ ꯁꯦꯜ ꯄꯨꯝꯕ ꯑꯩꯅ ꯂꯣꯏꯅ ꯄꯨꯊꯣꯛꯀꯅꯤ꯫ ꯅꯪꯉꯣꯟꯗ ꯂꯨꯄꯥ ꯑꯃꯐꯥꯎ ꯄꯨꯊꯣꯛꯍꯜꯂꯣꯏ꯫ ꯂꯨꯍꯣꯡꯕꯒꯤ ꯁꯦꯜꯒꯤ ꯃꯇꯥꯡꯗ ꯀꯩꯁꯨ ꯀꯣꯛ ꯁꯥꯒꯅꯨ, ꯑꯩꯅ ꯂꯣꯏꯅ ꯇꯧꯅꯤ꯫ ꯑꯗꯨꯅ ꯑꯩꯈꯣꯏꯅꯤ ꯈꯔ ꯊꯨꯅ ꯂꯨꯍꯣꯡꯅꯕ ꯇꯧꯔꯁꯤ꯫" "ꯍꯣꯏ ꯇꯥ ꯒꯣꯔꯣꯕ, ꯑꯗꯨꯗꯤ ꯅꯨꯃꯤꯠ ꯑꯐꯕ ꯑꯃ ꯌꯦꯡꯂꯒ ꯇꯥ ꯒꯣꯔꯣꯕ ꯍꯣꯏꯒꯤ ꯑꯍꯜꯁꯤꯡ ꯊꯥꯕꯤꯔꯛꯑꯣ꯫" "ꯐꯔꯦ, ꯑꯗꯨꯗꯤ ꯑꯩꯁꯨ ꯏꯃꯥ ꯄꯥꯕ ꯍꯣꯏꯗ ꯍꯥꯏꯔꯒꯦ꯫ ꯑꯗꯣ ꯉꯁꯤꯒꯤꯗꯤ ꯑꯩ ꯑꯃꯨꯛ ꯍꯟꯈ꯭ꯔꯒꯦ, ꯊꯕꯛ ꯂꯩꯍꯧꯋꯦ꯫" "ꯍꯣꯏ, ꯑꯗꯨꯗꯤ ꯇꯥ ꯒꯣꯔꯣꯕꯁꯨ ꯍꯟꯕꯤꯈ꯭ꯔꯣ, ꯑꯩꯁꯨ ꯌꯨꯝꯗ ꯆꯪꯂꯒꯦ꯫" "ꯐꯔꯦ, ꯑꯗꯨꯗꯤ ꯑꯩ ꯆꯠꯂꯦ꯫" ꯑꯁꯤ ꯍꯥꯏꯅ ꯆꯠꯈꯤ꯫ ꯊꯣꯏꯕꯤꯁꯅꯥꯁꯨ ꯃꯌꯨꯝꯗ ꯆꯪꯂꯒꯦ ꯍꯥꯏꯅ ꯃꯃꯥꯏ ꯂꯩꯊꯣꯔꯛꯄꯒ ꯃꯈꯣꯏ ꯂꯩꯀꯥꯏꯒꯤ ꯃꯥꯒ ꯅꯨꯡꯁꯤꯅꯕ ꯄꯥꯔꯤ ꯑꯗꯨ ꯃꯥꯒꯤ ꯃꯃꯥꯡꯗ ꯂꯦꯞꯇꯨꯅ ꯂꯩꯔꯝꯃꯤ꯫ ꯄꯥꯔꯤ ꯁꯥꯎꯔꯞ ꯇꯧꯕ ꯈꯣꯟꯐꯝꯗ ꯊꯣꯏꯕꯤꯁꯅꯥꯗ ꯑꯁꯨꯝꯅ ꯍꯥꯏꯔꯛꯂꯝꯃꯤ꯫ "ꯀꯅꯥꯅꯣ ꯍꯧꯖꯤꯛꯀꯤ ꯅꯨꯄꯥꯗꯣ? ꯃꯐꯝꯁꯤꯗ ꯅꯪ ꯃꯥꯒ ꯀꯩꯗꯧꯔꯝꯂꯤꯕꯅꯣ?" ꯊꯣꯏꯕꯤꯁꯅꯥ ꯄꯥꯔꯤꯅ ꯍꯪꯂꯤꯕꯗꯨꯒꯤ ꯄꯥꯎꯈꯨꯝ ꯄꯤꯕ ꯉꯝꯗ ꯏꯛ ꯑꯥ ꯇꯧꯗꯨꯅ ꯂꯩ꯫ "ꯅꯪꯅ ꯍꯧꯖꯤꯛ ꯎꯅꯔꯝꯂꯤꯕ ꯅꯨꯄꯥꯗꯣ ꯀꯅꯥꯅꯣ ꯍꯥꯏꯕꯅꯤ?" "ꯅꯪ ꯑꯗꯨ ꯈꯪꯂꯒ ꯀꯩꯗꯧꯒꯦ ꯍꯥꯏꯕꯅꯣ? ꯅꯪꯒꯤ ꯅꯊꯧ ꯅꯠꯇꯦ꯫ ꯀꯩꯒꯤꯅꯣ ꯅꯪꯅ ꯑꯩꯒꯤ ꯈꯣꯡꯊꯥꯡ ꯈꯨꯗꯤꯡ ꯄꯥꯅꯔꯤꯗꯤ?" "ꯑꯩꯒꯤ ꯏꯊꯧ ꯑꯣꯏꯕꯒꯤꯅꯤ ꯑꯩꯅ ꯅꯪꯒꯤ ꯈꯣꯡꯊꯥꯡ ꯈꯨꯗꯤꯡ ꯄꯥꯅꯔꯤꯕꯁꯦ꯫ ꯍꯥꯏꯌꯨ, ꯅꯨꯄꯥꯗꯨ ꯀꯅꯥ? ꯈꯨꯝꯃꯣ, ꯅꯨꯄꯥꯗꯨ ꯀꯅꯥꯅꯣ ꯍꯥꯏꯕꯅꯤ, ꯊꯣꯏꯕꯤꯁꯅꯥ?" "ꯐꯔꯦ, ꯅꯪꯅ ꯌꯥꯝ ꯈꯪꯅꯤꯡꯂꯗꯤ ꯑꯩ ꯍꯥꯏꯔꯒꯦ꯫ ꯃꯍꯥꯛꯇꯣ ꯑꯇꯩ ꯀꯅꯥꯁꯨ ꯅꯠꯇꯦ, ꯑꯩꯒ ꯊꯃꯣꯏ ꯊꯃꯣꯏ ꯄꯤꯅꯗꯨꯅ ꯅꯨꯡꯁꯤꯅꯔꯤꯕ ꯑꯩꯒꯤ ꯄꯨꯟꯁꯤ ꯈꯣꯡꯂꯣꯏ ꯑꯣꯏꯒꯗꯧꯔꯤꯕ ꯃꯤꯁꯛ ꯑꯗꯨꯅꯤ꯫ ꯍꯧꯖꯤꯛꯇꯤ ꯌꯥꯔꯕ? ꯅꯪꯅ ꯏꯐꯝꯗꯒꯤ ꯈꯪꯅꯤꯡꯂꯤꯕꯗꯣ ꯈꯪꯂꯕ ꯅꯠꯇ꯭ꯔꯣ? ꯌꯥꯔꯦ, ꯑꯩ ꯆꯠꯂꯒꯦ꯫" "ꯉꯥꯏꯈꯣ, ꯆꯠꯈꯤꯕ ꯌꯥꯔꯣꯏ꯫ ꯀꯔꯤꯒꯤ ꯅꯪꯅ ꯑꯩ ꯂꯩꯅ ꯂꯩꯅ ꯂꯣꯟꯅ ꯂꯝꯂꯥꯟꯕ ꯀꯅꯥ ꯑꯃꯒ ꯃꯔꯤ ꯂꯩꯅꯔꯝꯂꯤꯕꯗꯤ? ꯀꯔꯤꯒꯤꯅꯣ ꯅꯪꯅ ꯏꯐꯝꯗ ꯑꯁꯨꯛ ꯆꯥꯎꯅ ꯃꯤꯅꯝꯂꯝꯂꯤꯕ? ꯑꯁꯤꯔꯣ ꯅꯪꯅ ꯑꯩꯕꯨ ꯅꯨꯡꯁꯤ, ꯑꯩꯒꯤꯗꯃꯛ ꯄꯨꯟꯁꯤ ꯆꯨꯞꯄ ꯂꯦꯞꯀꯅꯤꯅ ꯍꯥꯏꯈꯤꯕꯗꯣ?" "ꯑꯗꯨꯗꯤ ꯑꯩꯅ ꯋꯥꯈꯜ ꯃꯄꯨꯡ ꯐꯥꯗ꯭ꯔꯤꯉꯩ, ꯅꯨꯡꯁꯤꯕꯅ ꯄꯨꯝꯅꯃꯛꯅꯤ ꯈꯜꯂꯤꯉꯩ ꯃꯇꯝꯒꯤ ꯋꯥꯅꯤ꯫ ꯍꯧꯖꯤꯛꯇꯤ ꯑꯩ ꯋꯥꯈꯜ ꯃꯄꯨꯡ ꯐꯥꯔꯦ꯫ ꯍꯤꯡꯕꯗ ꯁꯦꯜ ꯆꯪꯉꯤ ꯍꯥꯏꯕ ꯑꯩ ꯈꯪꯂꯦ꯫ ꯅꯣꯡꯃꯒꯤ ꯑꯐꯪ ꯑꯐꯪꯕ ꯊꯕꯛ ꯁꯨꯕ, ꯊꯕꯛ ꯁꯨꯐꯝ ꯂꯩꯇ꯭ꯔꯒꯅ ꯇꯣꯛꯄ, ꯆꯔꯥ ꯑꯅꯤ ꯐꯥꯎꯕ ꯁꯨꯅ ꯆꯥꯗꯕ ꯅꯪꯒ ꯁꯨꯝ ꯃꯔꯤ ꯂꯩꯅꯔꯒ ꯑꯩ ꯏꯁꯥꯅ ꯏꯁꯥꯕꯨ ꯋꯥꯅꯕ ꯁꯤꯟꯖꯕ ꯑꯩ ꯄꯥꯝꯗꯦ꯫ ꯅꯨꯡꯁꯤꯕꯅ ꯄꯨꯛ ꯊꯟꯕꯈꯛ ꯌꯥꯔꯣꯏ꯫" "ꯑꯗꯨꯛ ꯀꯟꯕ ꯋꯥꯍꯩ, ꯃꯪꯗꯁꯨ ꯇꯥꯒꯅꯤ ꯈꯜꯂꯨꯗꯕ ꯋꯥꯍꯩꯁꯤꯡ ꯑꯗꯣ ꯅꯆꯤꯟꯃꯛꯅ ꯑꯩꯉꯣꯟꯗ ꯍꯥꯏꯔꯕꯀꯣ? ꯊꯣꯏꯕꯤꯁꯅꯥ, ꯅꯪ ꯇꯁꯦꯡꯅ ꯑꯩꯉꯣꯟꯗꯒꯤ ꯂꯥꯞꯊꯣꯛꯂꯒ ꯅꯨꯡꯉꯥꯏꯅꯤ ꯍꯥꯏꯅ ꯈꯜꯂꯕ꯭ꯔꯥ?" "ꯈꯜꯂꯦ꯫ ꯈꯟꯕꯗꯨꯅꯕꯨ ꯑꯩꯅ ꯂꯝꯂꯥꯟꯕ ꯀꯅꯥ ꯑꯃꯒ ꯃꯔꯤ ꯂꯩꯅꯔꯤꯕꯅꯤ꯫ ꯃꯍꯥꯛ ꯑꯗꯣ ꯁꯦꯜ ꯌꯥꯝꯅ ꯄꯥꯏꯕ, ꯂꯧ ꯌꯥꯝ ꯆꯥꯕ ꯃꯤꯁꯛꯅꯤ꯫ ꯅꯪꯒꯨꯝꯕ ꯅꯣꯡꯃꯒꯤ ꯑꯐꯪ ꯑꯐꯪꯕ ꯊꯕꯛ ꯁꯨꯔꯒ ꯂꯩꯕ ꯃꯤ ꯅꯠꯇꯦ꯫ ꯃꯍꯥꯛ ꯑꯩꯒꯁꯨ ꯑꯊꯨꯕꯗ ꯂꯨꯍꯣꯡꯅꯕ ꯃꯣꯏꯒꯤ ꯑꯍꯜꯁꯤꯡ ꯃꯥꯡꯒꯣꯜ ꯀꯥꯔꯛꯂꯅꯤ꯫ ꯑꯗꯨꯅ ꯅꯪ ꯑꯩꯒꯤ ꯋꯥꯈꯜ ꯊꯥꯗꯣꯛꯎ꯫" ꯇꯥꯟꯖꯥꯗꯨꯗ ꯒꯣꯔꯣꯕꯗꯨ ꯃꯈꯣꯏ ꯑꯅꯤꯅ ꯂꯩꯔꯤꯕꯗꯨꯗ ꯆꯪꯂꯛꯂꯝꯃꯤ꯫ "ꯊꯣꯏꯕꯤꯁꯅꯥ, ꯍꯧꯖꯤꯛ ꯐꯥꯎꯕ ꯅꯌꯨꯝꯗ ꯆꯪꯂꯝꯗ꯭ꯔꯤꯗꯤ ꯀꯔꯤꯒꯤꯅꯣ? ꯑꯗꯨꯒ ꯀꯅꯥꯅꯣ ꯂꯥꯏꯔꯕ ꯃꯥꯟꯕ ꯅꯨꯄꯥꯁꯤꯅ?" "ꯑꯁ, ꯂꯩꯀꯥꯏꯒꯤ ꯃꯊꯣꯡ ꯍꯨꯛꯇꯕ ꯅꯨꯄꯥꯅꯤꯗ꯫ ꯑꯩꯉꯣꯟꯗ ꯀꯥꯔꯟ ꯇꯥꯔꯝꯂꯤꯕꯅꯤ꯫" ꯒꯣꯔꯣꯕ ꯁꯛ ꯈꯔ ꯀꯦꯡꯂꯞ ꯇꯧꯅ, "ꯍꯣꯏ, ꯀꯩꯒꯤꯅꯣ ꯅꯪꯅ ꯑꯩꯒꯤ ꯊꯣꯏꯕꯤꯁꯅꯥꯗ ꯀꯥꯔꯟ ꯇꯥꯔꯤꯕꯗꯤ? ꯅꯪ ꯁꯤꯅꯤꯡꯂꯕꯣ? ꯍꯥ? ꯍꯥꯠꯇꯣꯛꯄꯤꯌꯨ ꯍꯥꯏꯕ꯭ꯔꯣ? ꯑꯩꯉꯣꯟꯗꯒ ꯃꯃꯤꯠꯀꯁꯦ ꯈꯥꯅꯒ ꯌꯦꯡꯉꯤꯅꯦ꯫ ꯍꯣꯏ, ꯅꯪ ꯌꯥꯝ ꯐꯥꯎꯕ꯭ꯔꯣ? ꯍꯥ? ꯅꯪ ꯑꯩꯁꯤ ꯀꯅꯥꯅꯣ ꯈꯪꯕ꯭ꯔꯣ?" ꯑꯁꯤ ꯍꯥꯏꯅ ꯒꯣꯔꯣꯕꯅ ꯄꯥꯔꯤꯒꯤ ꯂꯦꯡꯖꯨꯝ ꯑꯗꯨꯗ ꯏꯜꯂꯤ꯫ "ꯅꯈꯨꯠꯀꯗꯤ ꯌꯥꯎꯔꯛꯀꯅꯨ꯫ ꯑꯩ ꯂꯩꯀꯥꯏꯗ ꯂꯥꯛꯄ ꯃꯤ ꯐꯨꯅꯤꯡꯗꯦ꯫ ꯁꯤꯗꯤ ꯃꯤ ꯌꯥꯝ ꯎꯁꯤꯠꯇꯦꯅꯦ꯫ ꯑꯗꯨꯏꯗꯤ ꯅꯪ꯫" ꯑꯁꯤ ꯍꯥꯏꯅ ꯒꯣꯔꯣꯕꯅ ꯄꯥꯔꯤꯒꯤ ꯃꯃꯥꯏꯗ ꯀꯤꯟꯅ ꯊꯤꯜꯂꯛꯂꯝꯃꯤ꯫ ꯑꯗꯨꯕꯨ ꯄꯥꯔꯤꯅ ꯒꯣꯔꯣꯕꯒꯤ ꯃꯈꯨꯠ ꯑꯗꯨ ꯐꯥꯗꯨꯅ ꯒꯣꯔꯣꯕꯒꯤ ꯃꯃꯥꯏ ꯑꯗꯨꯗ ꯀꯤꯟꯅ ꯊꯤꯟꯖꯤꯜꯂꯤ꯫ ꯒꯣꯔꯣꯕ ꯇꯔꯪ ꯆꯠꯇꯨꯅ ꯃꯅꯤꯡꯗ ꯈꯣꯡꯐꯝ ꯑꯅꯤ ꯑꯍꯨꯝ ꯍꯜꯂꯤ꯫ ꯃꯇꯧ ꯑꯗꯨꯗ ꯊꯣꯏꯕꯤꯁꯅꯥ ꯁꯥꯎꯅ ꯄꯥꯔꯤꯒꯤ ꯃꯃꯥꯏꯗ ꯈꯨꯄꯥꯛꯅ ꯊꯥꯗꯨꯅ, "ꯈꯪꯕ꯭ꯔꯥ ꯅꯪ? ꯅꯪꯒꯨꯝꯕ ꯂꯥꯏꯔ ꯆꯨꯗꯠꯅꯕ ꯑꯃꯅ ꯁꯦꯟꯖꯥꯎ ꯄꯥꯏꯕ ꯑꯩꯒꯤ ꯇꯥ ꯒꯣꯔꯣꯕꯗ ꯐꯨꯕ ꯅꯠꯇꯦ꯫ ꯇꯥ ꯒꯣꯔꯣꯕ, ꯁꯣꯛꯄ꯭ꯔꯣ? ꯁꯦ, ꯑꯩ ꯌꯦꯡꯒꯦꯁꯦ꯫" "ꯃꯁꯤ ꯃꯤꯁꯦ ꯌꯥꯝ ꯎꯁꯤꯠꯇꯦ꯫ ꯃꯁꯤ ꯑꯩ ꯀꯅꯥꯅꯣ ꯈꯪꯍꯟꯒꯦ꯫" "ꯌꯥꯔꯦꯁꯦ, ꯃꯥꯒꯨꯝꯕ ꯃꯊꯣꯡ ꯃꯔꯝ ꯈꯪꯗꯕ ꯂꯥꯏꯔ ꯆꯨꯗꯠꯅꯕꯁꯤꯒ ꯃꯥꯟꯅꯕ ꯍꯧꯅꯗꯦ꯫ ꯃꯥꯒ ꯑꯣꯟꯁꯤꯟꯅꯕꯗ ꯂꯦꯝꯗꯤꯌꯦ꯫ ꯀꯥꯟꯅꯗꯦꯁꯦ, ꯆꯠꯂꯁꯤ ꯂꯥꯛꯑꯣ꯫" "ꯅꯪ ꯉꯁꯤꯒꯤꯗꯤ ꯑꯩꯅ ꯊꯥꯕꯤꯔꯕꯅꯤꯅ, ꯃꯇꯨꯡ ꯃꯅꯥꯎ ꯑꯩꯒꯤ ꯊꯣꯏꯕꯤꯁꯅꯥꯗꯒ ꯍꯦꯛ ꯀꯥꯔꯟ ꯇꯥꯔꯝꯂꯕ, ꯅꯪ ꯑꯩꯅ ꯀꯩꯗꯧ ꯌꯦꯡꯉꯨ꯫ ꯑꯩꯁꯦ ꯅꯪꯕꯨ ꯂꯩꯔꯒ ꯍꯥꯠꯄ ꯉꯝꯕ ꯃꯤꯁꯛꯅꯤ ꯍꯥꯏꯕ ꯅꯪ ꯀꯥꯎꯗꯕ ꯐꯩ꯫" "ꯌꯥꯔꯦ, ꯂꯥꯛꯑꯣꯕꯁꯦ, ꯃꯣꯏꯒꯨꯝꯕꯁꯤꯒ ꯃꯥꯟꯅꯔꯨꯅꯣꯕ, ꯑꯣꯟꯁꯤꯟꯅꯕꯗ ꯂꯦꯝꯗꯦꯕ, ꯂꯥꯛꯑꯣꯁꯦ꯫" ꯑꯁꯤ ꯍꯥꯏꯅ ꯊꯣꯏꯕꯤꯁꯅꯥꯅ ꯒꯣꯔꯣꯕꯕꯨ ꯆꯤꯡꯗꯨꯅ ꯄꯨꯈꯤ꯫ ꯄꯥꯔꯤ ꯃꯥꯗꯤ ꯆꯠꯈ꯭ꯔꯤꯕꯤ ꯊꯣꯏꯕꯤꯁꯅꯥꯗ ꯌꯦꯡꯗꯨꯅ ꯊꯃꯣꯏ ꯀꯥꯏꯅ ꯂꯩꯍꯧꯔꯝꯃꯤ꯫ ꯅꯨꯃꯤꯠ ꯑꯁꯤꯒꯤ ꯅꯨꯃꯤꯗꯥꯡꯅꯤ, ꯃꯄꯨꯟꯁꯤꯒꯤ ꯑꯃꯨꯛꯇ ꯌꯨ ꯍꯥꯏꯕꯗꯨ ꯇꯪꯗ꯭ꯔꯤꯕ ꯄꯥꯔꯤ ꯊꯃꯣꯏ ꯃꯩꯁꯥ ꯈꯥꯡꯕ ꯉꯝꯗ꯭ꯔꯗꯨꯅ ꯌꯨ ꯊꯛꯂꯤ꯫ ꯃꯇꯧ ꯑꯗꯨꯗ ꯃꯇꯥꯎ ꯈꯣꯏꯗꯨꯝꯅ, "ꯀꯩꯅꯣ, ꯉꯁꯤꯗꯤ ꯃꯄꯨꯟꯁꯤꯒꯤ ꯍꯤꯗꯥꯛ ꯊꯛꯇꯕ ꯅꯨꯄꯥ ꯑꯃ ꯎꯇꯣꯡ ꯑꯍꯣꯕꯗ ꯏꯁꯤꯡ ꯍꯩꯕꯒꯨꯝ ꯃꯈꯅꯥꯎ ꯃꯅꯨꯡꯁꯤꯗ ꯄꯪꯍꯩꯗ ꯍꯩꯖꯤꯜꯂꯤꯁꯤꯕꯨ ꯀꯩꯗꯧꯔꯒꯦ?" ꯈꯣꯏꯗꯨꯝꯒꯤ ꯋꯥꯗꯨꯗ ꯊꯦꯝꯕꯨꯡꯅ, "ꯑꯦ, ꯅꯪ ꯄꯥꯎ ꯇꯥꯗ꯭ꯔꯤꯕ ꯍꯥꯏꯁꯦ?" "ꯇꯥꯗ꯭ꯔꯤ꯫ ꯀꯩꯗꯧꯔꯒꯦ? ꯀꯔꯤ ꯄꯥꯎꯅꯣ?" "ꯍꯣꯏ, ꯏꯇꯥꯎ ꯄꯥꯔꯤꯒꯤꯗꯃꯛ ꯄꯨꯟꯁꯤ ꯆꯨꯞꯄ ꯂꯦꯞꯀꯅꯤ ꯍꯥꯏꯔꯝꯕꯤ ꯊꯣꯏꯕꯤ ꯁꯅꯥꯗꯣ ꯀꯨꯏꯅ ꯁꯨꯝ ꯂꯦꯞꯁꯤꯜꯂꯛꯄꯗꯒꯤ ꯂꯦꯞꯄ ꯋꯥꯔꯛꯇꯅ ꯅꯨꯄꯥ ꯑꯃꯒ ꯑꯣꯏꯅ ꯆꯠꯈ꯭ꯔꯦ꯫ ꯑꯗꯨꯒꯤꯅꯤ ꯑꯁꯤꯅ ꯉꯁꯥꯏꯗꯒꯤ ꯍꯤꯗꯥꯛꯁꯦ ꯊꯥꯡꯒꯠ ꯊꯥꯡꯒꯠꯇꯅ ꯄꯪꯊꯛꯇ ꯊꯛꯏꯁꯦ꯫ ꯉꯁꯤꯗꯤ ꯑꯩ ꯌꯥꯝ ꯄꯦꯟꯗꯦ ꯏꯇꯥꯎ꯫ ꯃꯥꯅ ꯑꯁꯨꯝꯅ ꯑꯩꯕꯨ ꯃꯤꯔꯥꯏꯔꯝꯒꯅꯤ ꯍꯥꯏꯕꯁꯦ ꯑꯩ ꯃꯪꯗ ꯐꯥꯎ ꯃꯪꯂꯨꯗꯕꯅꯤ꯫ ꯑꯗꯨꯕꯨ ꯉꯁꯤꯗꯤ ꯑꯩꯕꯨ ꯂꯥꯏꯔꯕ ꯃꯆꯥꯅꯤ ꯍꯥꯏꯗꯨꯅ ꯃꯥꯅ ꯑꯩꯕꯨ ꯃꯤꯔꯥꯏꯕꯤꯔꯝꯂꯦ꯫ ꯑꯗꯨꯕꯨꯅꯦ, ꯑꯩꯅ ꯂꯥꯏꯔꯕ ꯃꯆꯥ ꯑꯣꯏꯔꯕꯁꯨ ꯃꯥꯕꯨꯗꯤ ꯑꯩꯅ ꯊꯃꯣꯏ ꯁꯦꯡꯅ ꯅꯨꯡꯁꯤꯖꯈꯤꯕꯅꯤ꯫ ꯑꯁꯤ ꯍꯥꯏꯅ ꯄꯥꯔꯤ ꯁꯤꯟꯊꯔꯛꯂꯤꯕ ꯄꯤꯔꯥꯡ ꯑꯗꯨ ꯁꯠ ꯁꯠ ꯇꯩꯊꯣꯛꯏ ꯈꯣꯏꯗꯨꯝꯅ꯫ ꯍꯦꯔꯥ, ꯅꯨꯄꯤ ꯃꯆꯥ ꯄꯦꯠ ꯂꯥꯎꯕꯤ ꯑꯃ ꯀꯥꯏꯅꯕꯒꯤꯕꯨ ꯑꯗꯨꯝꯅ ꯇꯧꯕ ꯍꯧꯅꯕ꯭ꯔꯥꯗ? ꯏꯇꯥꯎ, ꯅꯪ ꯋꯥꯈꯜ ꯁꯣꯟꯊꯒꯅꯨ꯫ ꯅꯪꯒꯤꯗꯃꯛ ꯅꯇꯥꯎ ꯑꯩꯈꯣꯏ ꯂꯩꯔꯤ꯫ ꯃꯥꯒꯤ ꯊꯣꯏꯕꯤ ꯁꯅꯥ ꯍꯥꯏꯕꯤ ꯆꯤꯀ꯭ꯔꯤꯕꯤ ꯃꯥꯟꯕꯤꯗꯨꯅ ꯑꯩꯒꯤ ꯏꯇꯥꯎꯕꯨ ꯃꯤꯔꯥꯏꯕꯤꯔꯝꯕꯗꯤꯅꯦ, ꯃꯥꯒꯤ ꯃꯥꯡꯖꯕꯅꯤ꯫ ꯅꯨꯄꯤꯕꯨ ꯃꯥ ꯈꯛꯇꯔꯣ? ꯃꯥꯒꯤ ꯃꯃꯥꯡꯗ ꯃꯉꯣꯟꯗꯒꯤ ꯍꯦꯟꯅ ꯐꯖꯕꯤ ꯅꯨꯄꯤꯕꯨ ꯂꯧꯈꯥꯏꯔ ꯂꯣꯏꯔꯦ꯫ ꯅꯨꯄꯤ, ꯅꯨꯄꯤ ꯍꯥꯏꯕ? ꯀꯔꯝꯕ ꯅꯨꯄꯤꯅ ꯅꯣꯡꯃꯒꯤ ꯆꯔꯥ ꯇꯥꯟꯗꯨꯅ ꯍꯤꯡꯅꯕꯒꯤ ꯂꯥꯟꯐꯝꯗ ꯂꯥꯟꯊꯦꯡꯅꯔꯤꯕ ꯂꯥꯏꯔ ꯃꯆꯥ ꯑꯩꯕꯨ ꯄꯥꯝꯗꯣꯏꯅꯣ? ꯅꯨꯄꯤ ꯃꯈꯣꯏꯗꯤ ꯑꯍꯦꯟꯕ ꯄꯥꯝꯕꯤꯅꯤ꯫ ꯁꯦꯜ ꯄꯥꯏꯕ, ꯃꯈꯣꯏꯅ ꯂꯩꯕꯗ ꯅꯨꯡꯉꯥꯏꯒꯗꯕ ꯅꯨꯄꯥ ꯈꯛꯇꯅꯤ ꯃꯈꯣꯏꯅ ꯄꯥꯝꯂꯤꯕ꯫ ꯑꯩꯈꯣꯏꯒꯨꯝꯕ ꯂꯥꯏꯔꯕꯁꯤꯗꯤ ꯅꯨꯄꯤ ꯃꯈꯣꯏꯒꯤ ꯃꯃꯤꯠꯇꯗꯤ ꯇꯨꯃꯤꯠ ꯀꯥꯡ ꯑꯣꯏꯅꯅꯤ ꯎꯔꯤꯁꯦ꯫ ꯍꯦꯔꯥ, ꯅꯪꯁꯨ ꯑꯗꯨꯝꯅ ꯍꯦꯛꯇ ꯍꯥꯏꯒꯅꯨ꯫ ꯊꯣꯏꯕꯤ ꯁꯅꯥꯅ ꯑꯍꯦꯟꯕ ꯄꯥꯝꯕꯒꯤ ꯅꯪꯕꯨ ꯃꯤꯔꯥꯏꯔꯝꯂꯒ ꯅꯪꯅ ꯅꯨꯄꯤ ꯈꯨꯗꯤꯡꯃꯛ ꯊꯣꯏꯕꯤ ꯁꯅꯥꯒꯨꯝꯅ ꯇꯧꯅꯤ ꯍꯥꯏꯕꯗꯨꯗꯤ ꯈꯟꯒꯅꯨ꯫ ꯑꯗꯨꯕꯨꯅꯦ, ꯂꯥꯏꯔꯕ ꯃꯆꯥ ꯑꯩꯈꯣꯏꯒꯤꯁꯨ ꯂꯥꯏꯅ ꯇꯝꯕ ꯑꯩꯈꯣꯏ ꯑꯩꯈꯣꯏꯒꯤ ꯄꯨꯟꯁꯤ ꯈꯣꯡꯂꯣꯏ ꯑꯃꯃꯝꯗꯤ ꯁꯣꯏꯗꯅ ꯂꯩꯔꯝꯒꯅꯤ꯫ ꯑꯩꯁꯨꯅꯦ, ꯅꯣꯡꯃꯗꯤ ꯁꯣꯏꯗꯅ ꯑꯩꯕꯨ ꯊꯃꯣꯏ ꯁꯦꯡꯅ ꯅꯨꯡꯁꯤꯕꯤꯕ ꯀꯅꯥ ꯑꯃ ꯂꯥꯛꯈꯤꯅꯤ ꯍꯥꯏꯅ ꯑꯁꯥ ꯆꯥꯎꯅ ꯊꯝꯂꯤꯕꯅꯤ꯫ ꯈꯣꯏꯗꯨꯝꯅ, "ꯅꯨꯡꯉꯥꯏꯔꯤꯌꯦ ꯅꯪꯒꯤ ꯋꯥꯔꯤꯁꯦ꯫ ꯑꯗꯨꯕꯨ ꯑꯩꯗꯤ ꯅꯨꯄꯤ ꯐꯪꯅꯤ ꯍꯥꯏꯕꯒꯤ ꯑꯁꯥꯗꯤ ꯂꯩꯇ꯭ꯔꯦ꯫ ꯁꯛ ꯐꯖꯕ ꯑꯩꯈꯣꯏ ꯏꯇꯥꯎ ꯄꯥꯔꯤ ꯐꯥꯎ ꯂꯥꯏꯔꯔꯦ ꯍꯥꯏꯗꯅ ꯅꯨꯄꯤꯅ ꯃꯊꯃꯣꯏꯗ ꯈꯣꯡꯄꯥꯛꯅ ꯀꯥꯎꯊꯦꯛꯄꯤꯔꯝꯂꯕꯁꯤꯗ, ꯁꯛꯁꯨ ꯊꯤꯕ, ꯁꯦꯜꯁꯨ ꯄꯥꯏꯗꯕ ꯅꯪ ꯑꯩꯅ ꯅꯨꯄꯤ ꯐꯪꯕꯒ ꯍꯥꯏꯗꯨꯗꯤ ꯑꯣꯏꯗ꯭ꯔꯕ ꯋꯥꯅꯤ꯫" ꯑꯁꯤ ꯍꯥꯏꯅ ꯃꯈꯣꯏꯁꯤꯡ ꯑꯗꯨ ꯋꯥꯔꯤ ꯁꯥ ꯁꯥꯗꯅ ꯌꯨ ꯑꯗꯨ ꯍꯩ ꯍꯩꯗꯨꯅ ꯊꯛꯂꯦ꯫ ꯉꯥꯏꯍꯥꯛꯀꯤ ꯃꯇꯨꯡ ꯌꯨ ꯌꯣꯟꯕꯤ ꯏꯅꯦꯅ, "ꯍꯩ, ꯏꯕꯨꯡꯉꯣꯁꯥ, ꯑꯩ ꯊꯣꯡ ꯂꯣꯜꯂꯒꯦ, ꯀꯨꯏꯃꯟꯈ꯭ꯔꯦ, ꯅꯣꯏꯁꯨ ꯍꯟꯅꯕ ꯇꯧꯔꯣ꯫" "ꯍꯥ, ꯍꯣꯏꯅꯦ, ꯑꯗꯣ ꯁꯦꯜꯕꯨ ꯀꯌꯥ ꯇꯥꯔꯒꯦ?" "ꯆꯥꯅꯕꯒ ꯀꯩꯒ ꯄꯨꯟꯅ ꯂꯨꯄꯥ 7 ꯇꯥꯔꯦ꯫" "ꯑꯣ, ꯏꯇꯥꯎ ꯈꯣꯏꯗꯣ, ꯏꯇꯥꯎ ꯊꯦꯝꯃꯣ, ꯁꯦꯜꯗꯣ ꯅꯣꯏ ꯑꯅꯤꯅ ꯄꯤꯈ꯭ꯔꯣ꯫" ꯊꯦꯝꯕꯨꯡꯅ, "ꯏ! ꯅꯪꯅꯁꯨ ꯍꯤꯗꯥꯛ ꯊꯛꯁꯦꯅ ꯍꯧꯕ, ꯑꯗꯨꯒ ꯅꯪꯅꯁꯨ ꯌꯥꯝ ꯌꯥꯝꯅ ꯍꯤꯗꯥꯛ ꯊꯛꯄ, ꯑꯗꯨꯒ ꯁꯦꯜꯅ ꯑꯩꯈꯣꯏꯗ ꯄꯤꯔꯣꯕ? ꯀꯣꯛ ꯄꯤꯈ꯭ꯔꯣ, ꯋꯥ ꯌꯥꯝ ꯉꯥꯡꯉꯤ, ꯑꯩ ꯆꯠꯂꯝꯃꯒꯦ꯫" ꯑꯁꯤ ꯍꯥꯏꯅ ꯍꯥꯏꯔꯪ ꯍꯥꯏꯔꯪ ꯍꯧꯒꯠꯇꯨꯅ ꯊꯣꯛꯈꯤ ꯊꯦꯝꯕꯨꯡꯅ꯫ "ꯌꯨ ꯉꯥꯎꯁꯤꯟꯅꯔꯒ ꯃꯤꯉꯣꯟꯗꯒꯤ ꯁꯦꯜ ꯈꯦꯠꯄꯗꯤ ꯍꯩꯔꯦꯅꯦ꯫ ꯏꯇꯥꯎ ꯈꯣꯏꯗꯣꯝ, ꯅꯪꯒꯤ ꯂꯨꯄꯥ ꯀꯌꯥ ꯌꯥꯎꯔꯤꯒꯦ?" "ꯂꯨꯄꯥ 3 ꯌꯥꯎꯔꯤ ꯏꯇꯥꯎ꯫" "ꯑꯗꯨ ꯄꯤꯔꯛꯑꯣ, ꯑꯩꯉꯣꯟꯗꯒꯤ ꯂꯨꯄꯥ 4 ꯍꯥꯞꯂꯒ ꯄꯤꯈ꯭ꯔꯒꯦ꯫ ꯏꯅꯦ, ꯁꯦꯜꯁꯤꯗ ꯂꯩꯖꯔꯦ꯫" ꯁꯣꯝꯗ ꯄꯥꯔꯤ ꯇꯨꯔꯣꯏ ꯉꯥꯝꯂꯣꯏ ꯂꯝꯕꯤꯗꯨꯗ ꯆꯠꯂꯤ꯫ "ꯉꯥꯎꯔꯦ ꯉꯁꯤꯗꯤ꯫ ꯌꯨ ꯊꯛꯂꯒ ꯑꯩꯒꯤ ꯊꯃꯣꯏꯒꯤ ꯃꯩꯆꯥꯛ ꯀꯣꯛꯀꯗ꯭ꯔꯥ ꯈꯜꯂꯨꯕꯅꯤ, ꯑꯗꯨꯕꯨ ꯌꯥꯗꯦ꯫ ꯍꯦꯟꯅ ꯑꯗꯨꯝ ꯃꯩꯆꯥꯛ ꯄꯤꯔꯛꯄꯒꯨꯝ ꯇꯧꯏꯅꯦ꯫ ꯄꯨꯟꯁꯤꯒꯤ ꯌꯨ ꯊꯛꯆꯗꯕ ꯑꯩꯁꯦ, ꯊꯣꯏꯕꯤ ꯁꯅꯥ ꯅꯁꯨꯡꯂꯥꯡꯒꯤ ꯑꯩꯁꯦ ꯌꯨ ꯊꯛꯂꯦ ꯉꯁꯤꯗꯤ꯫" ꯑꯁꯤ ꯍꯥꯏꯅ ꯍꯥꯏꯔꯪ ꯍꯥꯏꯔꯪ ꯆꯠꯄꯗ ꯄꯥꯔꯤ ꯅꯨꯡ ꯑꯃꯗ ꯈꯨꯗꯤ ꯊꯤꯖꯤꯜꯂꯤ꯫ "ꯍꯦ, ꯅꯄꯥ ꯊꯣꯔꯥꯏ ꯃꯆꯥ, ꯀꯅꯥ ꯑꯩꯉꯣꯟꯗ ꯏꯜꯂꯛꯏꯗꯣ? ꯅꯈꯨꯠꯇꯨ ꯊꯨꯗꯦꯛꯎꯔꯣ, ꯍꯥ? ꯃꯤ ꯎꯁꯤꯠꯇꯕ꯫ ꯀꯅꯥꯁꯨ ꯂꯩꯔꯝꯗ꯭ꯔꯦꯅꯦ꯫ ꯑꯩꯁꯤꯁꯨꯕ, ꯏꯁꯤ ꯍꯦꯛꯇ ꯍꯥꯏꯒꯠꯂꯛꯑꯦ꯫" ꯑꯁꯨꯝꯅ ꯄꯥꯔꯤ ꯑꯁꯨꯝ ꯑꯁꯨꯝ ꯂꯥꯛꯄꯅ ꯃꯌꯨꯝ ꯌꯧꯔꯛꯂꯝꯃꯤ꯫ ꯃꯃꯥ ꯑꯁꯣꯟꯕꯤꯗꯨꯅ ꯃꯥꯡꯒꯣꯜꯗ ꯈꯣꯏꯔꯨ ꯊꯥꯡꯃꯩ ꯑꯃ ꯊꯥꯟꯗꯨꯅ ꯃꯥꯕꯨ ꯍꯜꯂꯛꯄ ꯉꯥꯏꯔꯤꯕꯗꯨ ꯎꯕꯗ ꯌꯨ ꯉꯥꯎꯕꯅ ꯃꯁꯥ ꯐꯥꯎꯕ ꯆꯨꯝꯅ ꯂꯦꯞꯄ ꯉꯝꯗ꯭ꯔꯕ ꯄꯥꯔꯤ ꯌꯨ ꯉꯥꯎꯗꯕ ꯁꯥꯗꯨꯅ, "ꯏꯃꯥ, ꯇꯨꯝꯗ꯭ꯔꯤꯕꯣ?" "ꯑꯁꯨꯛ ꯊꯦꯡꯂꯕꯁꯤ ꯐꯥꯎꯕ ꯅꯪꯕꯨ ꯀꯗꯥꯏꯗ ꯂꯩꯔꯨꯒꯦ? ꯌꯨꯝꯗ ꯏꯃꯥꯅ ꯄꯥꯈꯠꯂꯝꯒꯅꯤ ꯍꯥꯏꯗꯅ ꯅꯪꯕꯨ ꯀꯔꯤꯝꯇ ꯈꯟꯗꯕ꯭ꯔꯣ? ꯀꯩꯅꯣ ꯃꯅꯝꯁꯤꯗꯤ? ꯌꯨ ꯃꯅꯝ ꯅꯠꯇ꯭ꯔꯥ? ꯕꯥꯀꯤ ꯄꯥꯔꯤ, ꯅꯪ ꯌꯨ ꯊꯛꯂꯕ?" "ꯍꯥ? ꯊꯛꯇꯦ꯫ ꯀꯗꯥꯏꯗꯒꯤ ꯑꯩꯕꯨ ꯌꯨ ꯊꯛꯄ ꯃꯤꯗꯧꯅ ꯑꯩꯈꯣꯏ ꯏꯃꯥꯁꯤꯗꯤ꯫" "ꯀꯩꯅꯣ ꯅꯪꯅ ꯇꯧꯔꯤꯁꯦ? ꯏꯃꯥꯅ ꯑꯁꯤꯒꯨꯝꯕ ꯃꯌꯥꯏ ꯀꯥꯕ ꯅꯤꯁꯥ ꯁꯤꯖꯤꯟꯅꯕꯁꯤ ꯄꯥꯝꯗꯦ ꯍꯥꯏꯕ ꯅꯪ ꯈꯪꯂꯤꯕ ꯅꯠꯇ꯭ꯔꯣ? ꯑꯗꯨꯒ ꯀꯔꯤꯒꯤꯅꯣ ꯅꯪꯅ ꯌꯨ ꯊꯛꯂꯤꯕꯁꯦ? ꯅꯪꯒꯤꯁꯦ ꯅꯃꯥ ꯂꯨꯈ꯭ꯔꯥꯕꯤ ꯑꯩꯕꯨ ꯎꯁꯤꯠꯇ꯭ꯔꯤꯕ꯭ꯔꯥ? ꯋꯥꯔꯛꯄꯤꯅꯕ ꯂꯩꯇꯦ ꯍꯥꯏꯗꯅ ꯅꯪ ꯅꯅꯤꯡ ꯇꯧꯔꯤꯕ꯭ꯔꯥ?" "ꯏꯃꯥ, ꯑꯩ ꯁꯣꯏꯈ꯭ꯔꯦ꯫ ꯉꯁꯤꯗꯤ ꯅꯆꯥꯁꯦ ꯊꯋꯥꯏ ꯅꯨꯡꯉꯥꯏꯃꯟꯗꯗꯅ, ꯄꯦꯟꯃꯟꯗ꯭ꯔꯗꯅ ꯏꯃꯥꯅ ꯄꯥꯝꯗꯕ ꯊꯕꯛꯁꯦ ꯅꯆꯥꯅ ꯇꯧꯈ꯭ꯔꯦ꯫ ꯅꯆꯥ ꯌꯥꯝ ꯂꯥꯟꯈ꯭ꯔꯦ, ꯏꯃꯥ꯫" "ꯅꯪꯒꯤ ꯀꯔꯤ ꯄꯦꯟꯗꯕ ꯂꯩꯕꯒꯤꯅꯣ ꯅꯪꯅ ꯑꯁꯨꯝꯅ ꯇꯧꯔꯤꯕ? ꯂꯥꯏꯔꯕꯤ ꯅꯃꯥ ꯑꯩꯅ ꯏꯆꯥꯒꯤ ꯀꯔꯤ ꯅꯅꯤꯡ ꯊꯨꯡꯍꯟꯗꯕꯒꯤꯅꯣ ꯅꯪꯅ ꯑꯁꯨꯝꯅ ꯇꯧꯔꯤꯕꯁꯦ?" "ꯏꯃꯥ, ꯉꯁꯤꯗꯤ ꯅꯆꯥꯒꯤ ꯊꯃꯣꯏꯁꯦ ꯄꯨꯕ ꯊꯥꯡꯕ ꯉꯝꯗ꯭ꯔꯦ꯫ ꯅꯆꯥ ꯇꯁꯦꯡꯅ ꯋꯥꯔꯦ, ꯏꯃꯥ꯫ ꯅꯆꯥ ꯑꯩꯕꯨ ꯂꯥꯏꯔꯔꯦ, ꯃꯇꯤꯛ ꯆꯥꯗꯦ ꯍꯥꯏꯗꯅ ꯃꯤꯔꯥꯏꯔꯝꯂꯒ ꯑꯍꯦꯟꯕ ꯀꯅꯥ ꯑꯃꯒꯤ ꯃꯅꯥꯛꯇ ꯆꯠꯈ꯭ꯔꯦ꯫ ꯁꯤꯗꯕꯨ ꯑꯩꯅ ꯀꯔꯝꯅ ꯈꯥꯡꯗꯨꯅ ꯂꯩꯕ ꯉꯝꯒꯅꯤ, ꯏꯃꯥ? ꯀꯩꯁꯨ ꯂꯩꯇꯕꯤ ꯅꯨꯄꯤ ꯃꯆꯥ ꯑꯃꯈꯛꯅ ꯃꯤꯔꯥꯏꯔꯝꯕꯒꯤ ꯑꯣꯏꯔꯦꯀꯣ꯫ ꯌꯨ ꯊꯛꯇꯕ ꯏꯆꯥꯅ ꯉꯁꯤ ꯌꯨꯒ ꯊꯛꯇꯅ ꯇꯧꯔꯤꯕꯁꯤꯗꯤ꯫ ꯅꯪꯕꯨ ꯃꯇꯤꯛ ꯆꯥꯗꯦ ꯍꯥꯏꯗꯅ ꯃꯤꯔꯥꯏꯔꯝꯂꯤꯕ ꯃꯍꯥꯛ ꯑꯗꯨꯒꯤ ꯃꯃꯥꯡꯗ ꯃꯥꯏ ꯄꯥꯛꯄ ꯃꯤꯁꯛ ꯑꯃ ꯑꯣꯏꯅꯕ ꯍꯣꯠꯅꯒꯦꯗꯤ ꯈꯟꯗ꯭ꯔꯒ ꯀꯔꯤꯒꯤꯅꯣ ꯅꯪꯅ ꯅꯁꯥꯅ ꯅꯁꯥꯕꯨ ꯃꯥꯡꯅꯕ ꯁꯤꯟꯖꯔꯤꯕ? ꯏꯃꯥ, ꯑꯩ ꯂꯥꯟꯈ꯭ꯔꯦ꯫ ꯃꯇꯨꯡ ꯃꯅꯥꯎ ꯑꯩ ꯏꯃꯥꯅ ꯄꯥꯝꯗꯕ ꯊꯕꯛ ꯇꯧꯖꯔꯔꯣꯏ꯫ ꯃꯦꯂꯩ ꯁꯣꯔ ꯑꯁꯥꯡꯕ ꯑꯃ ꯍꯣꯟꯗꯣꯛꯇꯨꯅ, ꯐꯔꯦ, ꯉꯁꯤꯗꯤ ꯉꯁꯤ ꯑꯣꯏꯈ꯭ꯔꯦ꯫ ꯃꯇꯨꯡ ꯃꯅꯥꯎ ꯅꯪ ꯑꯁꯨꯝꯅ ꯏꯃꯥꯅ ꯄꯥꯝꯗꯕ ꯊꯕꯛ ꯑꯃꯨꯛ ꯍꯟꯅ ꯇꯧꯕ ꯌꯥꯔꯣꯏ꯫ ꯐꯔꯦ, ꯐꯔꯦ, ꯂꯥꯛꯑꯣ, ꯅꯪꯒꯤ ꯀꯥꯗ ꯄꯣꯊꯥꯔꯔꯣ, ꯃꯇꯝꯁꯤ ꯊꯦꯡꯂꯦ꯫ ꯑꯁꯨꯝꯅ ꯅꯨꯃꯤꯠ ꯑꯁꯤꯁꯨ ꯍꯧꯈꯤꯔꯝꯃꯤ꯫ ꯄꯥꯔꯤ ꯃꯍꯥꯛꯅ ꯊꯣꯏꯕꯤꯁꯅꯥꯕꯨ ꯊꯃꯣꯏ ꯁꯦꯡꯅ ꯅꯨꯡꯁꯤꯔꯨꯕ ꯀꯧꯕꯅ ꯊꯣꯏꯕꯤꯁꯅꯥꯕꯨ ꯀꯥꯎꯊꯣꯛꯀꯦ ꯈꯜꯂꯕꯁꯨ ꯀꯥꯎꯕꯗꯤ ꯉꯝꯂꯝꯗꯦ꯫ ꯑꯗꯨꯕꯨ ꯁꯣꯝꯗ ꯊꯣꯏꯕꯤꯁꯅꯥ ꯃꯥꯗꯤ ꯒꯣꯔꯣꯕꯒ ꯂꯨꯍꯣꯡꯅꯕꯒꯤ ꯃꯇꯝ ꯂꯦꯞꯇꯨꯅ ꯒꯣꯔꯣꯕꯒ ꯂꯨꯍꯣꯡꯅꯕ ꯍꯥꯏꯅ ꯒꯣꯔꯣꯕꯒꯤ ꯁꯦꯜ ꯀꯌꯥ ꯂꯧꯗꯨꯅ ꯑꯋꯨꯟꯄꯣꯠ ꯀꯌꯥ ꯂꯩꯔꯤ꯫ ꯅꯣꯡꯃꯒꯤ ꯅꯨꯃꯤꯠꯅꯤ꯫ ꯄꯥꯔꯤ ꯀꯩꯊꯦꯜ ꯃꯆꯤꯗꯨꯗ ꯐꯝꯗꯨꯅ ꯂꯂꯣꯟꯕꯤꯁꯤꯡꯅ ꯃꯈꯣꯏꯒꯤ ꯄꯣꯠꯆꯩ ꯊꯥꯡꯅꯕꯒꯤ ꯀꯧꯔꯛꯄ ꯉꯥꯏꯔꯤ꯫ ꯉꯁꯤꯗꯤ ꯂꯂꯣꯟꯕꯤ ꯏꯃꯥ ꯏꯕꯦꯟꯁꯤꯡꯁꯦ ꯃꯈꯣꯏꯒꯤ ꯄꯣꯠꯆꯩ ꯊꯥꯡꯕꯤꯌꯨ ꯀꯥꯏꯗꯅ ꯑꯃꯠꯇ ꯍꯥꯏꯔꯛꯇ꯭ꯔꯦꯅꯦ꯫ ꯉꯁꯤꯗꯤ ꯅꯨꯃꯤꯗꯥꯡꯒꯤ ꯆꯦꯡ ꯁꯔꯥꯁꯨ ꯂꯩꯍꯧꯗꯦ꯫ ꯍꯧꯖꯤꯛ ꯐꯥꯎꯕ ꯊꯕꯛꯁꯨ ꯑꯃꯠꯇ ꯁꯨꯕ ꯐꯪꯗꯦ꯫ ꯉꯁꯤ ꯀꯔꯤꯒꯨꯝꯕ ꯑꯩꯅ ꯁꯦꯜ ꯐꯪꯗ꯭ꯔꯕꯗꯤ ꯅꯨꯃꯤꯗꯥꯡ ꯁꯣꯏꯗꯅ ꯆꯔꯥ ꯍꯦꯜꯂꯅꯤ꯫ ꯍꯥꯏ ꯍꯥꯏꯅ ꯑꯩꯗꯤ ꯈꯔ ꯐꯩ, ꯆꯔꯥ ꯍꯦꯜꯂꯕꯁꯨ ꯀꯩꯁꯨ ꯀꯥꯏꯗꯦ꯫ ꯑꯗꯨꯕꯨ ꯏꯃꯥꯗꯤ ꯃꯁꯥꯁꯨ ꯉꯝꯍꯧꯗꯦ꯫ ꯅꯨꯃꯤꯗꯥꯡ ꯑꯃꯨꯛ ꯆꯔꯥ ꯍꯦꯜꯂꯕꯗꯤ ꯏꯃꯥꯗꯤ ꯃꯁꯥ ꯑꯃꯨꯛ ꯍꯦꯟꯅ ꯁꯣꯛꯆꯤꯜꯂꯅꯤ꯫ ꯑꯁꯤ ꯍꯥꯏꯅ ꯁꯣꯔ ꯑꯁꯥꯡꯕ ꯑꯃ ꯍꯣꯟꯗꯣꯛꯇꯨꯅ, ꯏꯃꯥꯅ ꯅꯥꯗꯨꯅ ꯂꯩꯔꯛꯂꯤꯕꯁꯤꯁꯨ ꯐꯅꯗꯤ ꯀꯨꯏꯔꯦ꯫ ꯑꯗꯨꯕꯨ ꯑꯩꯅ ꯂꯥꯏꯔꯕ ꯃꯤꯁꯛ ꯑꯃ ꯑꯣꯏꯔꯨꯕꯅ ꯏꯃꯥꯕꯨ ꯂꯥꯌꯦꯡꯕꯗꯤ ꯉꯝꯗ꯭ꯔꯦ꯫ ꯈꯪꯗ꯭ꯔꯦꯗ ꯇꯧꯔꯤꯁꯦ, ꯂꯥꯏꯔꯕ ꯃꯄꯣꯛꯁꯦ ꯊꯣꯛꯄꯁꯨ ꯇꯣꯟꯈ꯭ꯔꯦ꯫ ꯀꯩꯊꯦꯜ ꯂꯩꯔꯦꯝꯕꯤ ꯏꯃꯥ ꯏꯕꯦꯝꯃ, ꯅꯆꯥꯗ ꯊꯕꯛ ꯑꯃꯠꯇꯗꯤ ꯄꯤꯅꯕꯤꯌꯨ꯫ ꯅꯆꯥꯗ ꯉꯁꯤꯒꯤ ꯅꯨꯃꯤꯠꯇ ꯁꯦꯜ ꯑꯃꯠꯇ ꯇꯥꯟꯗ꯭ꯔꯕꯗꯤ ꯂꯥꯏꯔꯕꯤ ꯑꯩꯒꯤ ꯏꯃꯥ ꯑꯁꯣꯟꯕꯤꯗꯣ ꯆꯔꯥ ꯁꯣꯏꯗꯅ ꯍꯦꯜꯂꯅꯤ꯫ ꯅꯆꯥꯕꯨ ꯁꯦꯜ ꯐꯪꯅꯕ ꯂꯝꯕꯤ ꯑꯃꯇ ꯄꯤꯕꯤꯌꯨꯕ꯫" ꯇꯥꯟꯖꯥꯗꯨꯗ ꯃꯥꯕꯨ ꯅꯨꯄꯤ ꯑꯃꯅ ꯀꯧꯔꯛꯂꯝꯃꯤ꯫ "ꯍꯥꯏ, ꯄꯣꯠ ꯊꯥꯡꯕ ꯏꯕꯨꯡꯉꯣ, ꯅꯪ ꯁꯣꯝꯗ ꯑꯃꯨꯛꯇ ꯂꯥꯎ꯫" ꯄꯥꯔꯤꯁꯨ ꯀꯧꯔꯤꯕꯗꯨ ꯇꯥꯔꯗꯨꯅ ꯊꯕꯛ ꯁꯨꯕ ꯐꯪꯂꯅꯤ ꯈꯟꯅ ꯍꯔꯥꯎꯅ ꯃꯥꯕꯨ ꯀꯧꯔꯤꯕ ꯃꯥꯏꯀꯩ ꯑꯗꯣꯝꯗ ꯌꯦꯡꯂꯛꯂꯝꯃꯤ꯫ ꯑꯗꯨꯕꯨ ꯊꯣꯏꯕꯤ ꯁꯅꯥꯒ ꯃꯃꯥ ꯂꯩꯕꯤꯒ ꯂꯦꯞꯇꯨꯅ ꯂꯩꯔꯝꯕꯗꯨꯗ ꯃꯥ ꯃꯁꯥꯗꯨ ꯈꯔ ꯈꯧꯇꯛ ꯆꯥꯅ ꯇꯨꯃꯤꯟ ꯂꯦꯞꯇꯨꯅ ꯂꯩ꯫ "ꯍꯥꯏ, ꯀꯧꯔꯤꯁꯤ ꯇꯥꯗ꯭ꯔꯣ? ꯅꯪꯕꯨꯅꯤꯅꯦ ꯑꯩꯅ ꯀꯧꯔꯤꯕꯁꯦ꯫ ꯁꯤꯗ ꯑꯝꯇ ꯂꯥꯛꯑꯣ꯫ ꯁꯤꯒꯤ ꯄꯣꯠꯆꯩꯁꯤꯡꯁꯦ ꯑꯩꯒꯤ ꯌꯨꯝ ꯐꯥꯎꯕ ꯑꯃꯨꯛꯇ ꯊꯥꯡꯂꯨ ꯂꯥꯎ꯫" ꯍꯩꯃꯥ, ꯀꯔꯤꯅꯣ ꯃꯁꯤꯕꯣ? ꯃꯅꯥ ꯄꯪꯕ꯭ꯔꯣ? ꯍꯩ ꯏꯕꯨꯡꯉꯣ, ꯅꯪꯕꯨꯅꯤꯅꯦ ꯑꯩꯅ ꯀꯧꯔꯤꯕꯁꯦ꯫ ꯑꯁꯤ ꯍꯥꯏꯅ ꯂꯥꯏꯕꯤ ꯄꯥꯔꯤꯒꯤ ꯃꯅꯥꯛꯇ ꯆꯪꯁꯤꯜꯂꯛꯇꯨꯅ, "ꯍꯣꯏ ꯏꯕꯨꯡꯉꯣ, ꯄꯣꯠ ꯑꯝꯇ ꯊꯥꯡꯕꯤꯌꯨ ꯍꯥꯏꯕꯅꯤꯅꯦ꯫ ꯀꯔꯤꯅꯣꯅꯦ ꯃꯁꯤꯕꯣ? ꯁꯛ ꯏꯀꯥꯛ ꯀꯥꯛꯂꯗꯅ, ꯃꯤꯅ ꯍꯥꯏꯔꯤꯕꯒꯁꯦ ꯇꯥꯁꯤꯟꯅꯗ꯭ꯔꯗꯅ꯫ ꯂꯥꯛꯑꯣ, ꯄꯣꯠ ꯑꯝꯇ ꯊꯥꯡꯉꯨ ꯂꯥꯛꯑꯣ꯫" ꯄꯥꯔꯤ ꯃꯍꯥꯛ ꯊꯣꯏꯕꯤ ꯁꯅꯥꯒꯤ ꯃꯃꯥꯡꯗꯁꯨ ꯏꯀꯥꯏꯕ ꯐꯥꯎꯏ꯫ ꯑꯗꯨꯕꯨ ꯃꯍꯥꯛ ꯃꯌꯨꯝꯗ ꯂꯩꯍꯧꯔꯤꯕ ꯃꯃꯥ ꯑꯁꯣꯟꯕꯤꯗꯨ ꯅꯤꯡꯁꯤꯡꯂꯒ ꯅꯨꯃꯤꯗꯥꯡꯒꯤ ꯆꯥꯛ ꯆꯔꯥ ꯑꯃꯇꯪ ꯆꯥꯕ ꯐꯪꯂꯕꯗꯤ ꯈꯟꯗꯨꯅ, "ꯀꯔꯤ ꯄꯣꯠꯅꯣ ꯊꯥꯡꯒꯗꯧꯔꯤꯕꯁꯤ, ꯏꯃꯥ ꯏꯕꯦꯝꯃ?" "ꯑꯁꯤꯗꯒꯤ ꯐꯤ ꯌꯥꯎꯕ ꯈꯥꯎ ꯃꯌꯣꯝ ꯑꯁꯤꯅꯤ꯫ ꯑꯁꯤꯁꯤꯡꯁꯦ, ꯍꯥꯏ, ꯏꯃꯥꯒꯤ ꯊꯣꯏꯕꯤ ꯁꯅꯥ, ꯅꯨꯄꯥꯁꯦ ꯊꯥꯡꯍꯜꯂꯁꯤ ꯄꯣꯠꯆꯩꯁꯤꯡꯁꯦ꯫ ꯍꯥꯏ, ꯏꯕꯨꯡꯉꯣ, ꯄꯣꯠꯆꯩꯁꯤꯡꯁꯦ ꯄꯥꯏꯈꯠꯂꯣ꯫ ꯅꯪꯒꯤ ꯑꯋꯥꯃꯟ ꯃꯇꯤꯛ ꯆꯥꯅ ꯄꯤꯅꯤꯗ꯫" ꯅꯥꯀꯟꯗꯒꯤ ꯄꯣꯠ ꯌꯣꯟꯕꯤ ꯅꯨꯄꯤ ꯑꯃꯅ, "ꯏꯆꯦ ꯕꯦꯝꯃ, ꯅꯆꯥꯅꯨꯄꯤꯒꯤ ꯑꯋꯨꯟꯄꯣꯠ ꯍꯥꯞꯅꯕ ꯐꯤ ꯐꯅꯦꯛ ꯑꯋꯥꯠꯄꯁꯤꯡꯗꯨꯁꯨ ꯑꯩꯉꯣꯟꯗꯒꯤ ꯂꯣꯏꯅ ꯂꯧꯁꯤꯀꯣ꯫ ꯃꯊꯪꯗꯁꯨ ꯑꯃꯨꯛ ꯂꯥꯛꯑꯣ, ꯃꯌꯥꯝꯗꯒꯤ ꯃꯃꯜ ꯇꯥꯅ ꯄꯤꯒꯦ꯫" "ꯍꯣꯏꯗ, ꯍꯣꯏꯗ, ꯏꯅꯥꯎꯗꯒꯤ ꯂꯧꯗꯅ ꯀꯅꯥꯗꯒꯤ ꯂꯧꯗꯣꯏꯅꯣ? ꯃꯃꯜꯒ ꯇꯥꯕꯤꯗ꯭ꯔꯁꯨ ꯌꯥꯏꯗ꯫ ꯏꯆꯥꯅꯨꯄꯤꯒꯤ ꯑꯋꯨꯟꯄꯣꯠ ꯍꯥꯞꯅꯕ ꯐꯤ ꯐꯅꯦꯛ ꯂꯧꯕꯗ ꯑꯩ ꯃꯃꯜꯒ ꯃꯇꯤꯛꯅꯅꯤꯡꯗꯦꯗ꯫" "ꯑꯗꯨꯗꯤ ꯐꯔꯦ, ꯑꯩ ꯑꯃꯨꯛ ꯆꯠꯂꯒꯦ꯫ ꯍꯩ, ꯏꯕꯨꯡꯉꯣ, ꯄꯣꯠ ꯊꯥꯡꯕ, ꯈꯥꯎꯁꯤꯡꯁꯦ ꯄꯥꯏꯈꯠꯂꯣ, ꯆꯠꯂꯁꯤ꯫ ꯏꯃꯥꯒꯤ ꯊꯣꯏꯕꯤ ꯁꯅꯥ, ꯂꯥꯛꯑꯣ, ꯆꯠꯂꯁꯤ꯫" ꯑꯁꯨꯝꯅ ꯄꯥꯔꯤ ꯑꯗꯨ ꯂꯥꯏꯕꯤ ꯑꯃꯗꯤ ꯊꯣꯏꯕꯤ ꯁꯅꯥꯒ ꯂꯣꯏꯅꯅ ꯊꯣꯏꯕꯤ ꯁꯅꯥꯒꯤ ꯃꯌꯨꯝ ꯇꯝꯅ ꯄꯣꯠꯆꯩꯁꯤꯡ ꯑꯗꯨ ꯊꯥꯡꯗꯨꯅ ꯂꯥꯛꯂꯝꯃꯤ꯫ "ꯁꯤꯗ ꯊꯝꯃꯣ, ꯁꯤꯗ ꯊꯝꯃꯣ꯫ ꯑꯣꯍꯣ, ꯌꯥꯔꯦ, ꯌꯥꯔꯦ꯫" ꯑꯁꯤ ꯍꯥꯏꯅ ꯂꯥꯏꯕꯤ ꯃꯥꯒꯤ ꯁꯦꯡꯒꯥꯎꯗꯒꯤ ꯁꯦꯜ ꯈꯔ ꯂꯧꯊꯣꯔꯛꯂꯒ, "ꯁꯦ, ꯁꯦ, ꯁꯤꯅ ꯅꯪꯒꯤ ꯄꯣꯠꯆꯩ ꯊꯥꯡꯕꯤꯕꯒꯤ ꯑꯋꯥꯃꯟꯅꯤꯀꯣ꯫ ꯁꯦ, ꯂꯧꯁꯤꯜꯂꯨ꯫" ꯄꯥꯔꯤ ꯀꯔꯤꯁꯨ ꯍꯥꯏꯗ ꯃꯥꯒꯤ ꯑꯋꯥꯃꯟ ꯑꯗꯨ ꯂꯧꯗꯨꯅ ꯆꯠꯈꯤꯒꯦ ꯇꯧꯏ, ꯑꯗꯨꯕꯨ ꯂꯥꯏꯕꯤꯅ, "ꯉꯥꯏꯈꯣꯅꯦ ꯏꯕꯨꯡꯉꯣ, ꯅꯪꯕꯨ ꯊꯕꯛ ꯑꯇꯣꯞꯄ ꯂꯩꯇ꯭ꯔꯕꯗꯤ ꯑꯩꯒꯤ ꯏꯪꯈꯣꯜꯁꯦ ꯅꯥꯄꯤ ꯑꯃꯨꯛꯇ ꯐꯥꯜꯂꯝꯒꯦꯔꯣ? ꯈꯣꯡꯕꯥꯜꯒꯁꯦ ꯑꯃꯨꯛꯇ ꯁꯦꯡꯕꯤꯔꯝꯃꯨ꯫ ꯑꯩꯈꯣꯏꯗꯤ ꯅꯨꯄꯥ ꯌꯥꯎꯖꯗꯕꯅꯤꯅ ꯁꯤꯒꯨꯝꯕꯁꯦ ꯇꯧꯕꯤꯅꯕ ꯃꯤ ꯂꯩꯇꯦ꯫ ꯑꯗꯨꯅ ꯅꯪꯅ ꯑꯃꯨꯛꯇ ꯇꯧꯕꯤꯔꯝꯃꯣ꯫ ꯅꯪꯒꯤ ꯑꯋꯥꯃꯟꯀꯥꯗꯣ ꯑꯩꯅ ꯈꯪꯅꯅꯦ ꯌꯥꯝꯅ ꯄꯤꯕꯤꯒꯦ꯫" ꯄꯥꯔꯤ ꯊꯣꯏꯕꯤ ꯁꯅꯥꯒꯤ ꯌꯨꯝ ꯑꯗꯨꯗ ꯀꯨꯏꯅ ꯂꯩꯕ ꯇꯜꯂꯗꯨꯅ, "ꯋꯥꯔꯧꯕꯤꯅꯨ ꯏꯃꯥ ꯏꯕꯦꯝꯃ, ꯑꯩ ꯐꯔꯛ ꯇꯥꯔꯅꯤ꯫ ꯑꯩ ꯑꯇꯣꯞꯄ ꯊꯕꯛꯁꯨ ꯂꯩꯍꯧꯏ꯫" "ꯍꯣ, ꯐꯔꯦ ꯐꯔꯦ, ꯑꯗꯨꯗꯤ ꯁꯦꯜ ꯐꯪꯖꯅꯕ ꯍꯥꯏꯕꯤꯕꯅꯤ, ꯌꯥꯗ꯭ꯔꯕꯗꯤ ꯇꯣꯛꯆꯔꯣ꯫" ꯄꯥꯔꯤ ꯀꯔꯤꯁꯨ ꯍꯥꯏꯔꯝꯗꯅ ꯃꯌꯨꯝꯗ ꯍꯜꯂꯒꯦ ꯍꯥꯏꯅ ꯊꯣꯡꯒꯥꯜꯂꯣꯝꯗ ꯊꯣꯛꯂꯛꯂꯝꯃꯤ꯫ ꯑꯗꯨꯕꯨ ꯃꯥꯅ ꯀꯣꯟꯊꯣꯡ ꯌꯧꯔꯛꯄ ꯑꯗꯨꯋꯥꯏꯗ ꯃꯥꯕꯨ ꯊꯣꯏꯕꯤ ꯁꯅꯥꯅ ꯀꯧꯔꯛꯂꯝꯃꯤ꯫ "ꯅꯪ ꯑꯃꯨꯛꯇ ꯉꯥꯏꯈꯣ꯫" ꯄꯥꯔꯤ ꯆꯠꯂꯝꯕꯗꯒꯤ ꯆꯞ ꯂꯦꯞꯄꯤ꯫ ꯊꯣꯏꯕꯤ ꯁꯅꯥ ꯄꯥꯔꯤꯒꯤ ꯃꯅꯥꯛꯇ ꯆꯪꯁꯤꯜꯂꯛꯇꯨꯅ, "ꯁꯦ, ꯁꯦꯜꯁꯤ ꯄꯥꯏꯈꯣ꯫ ꯅꯣꯏ ꯅꯃꯥꯗꯣ ꯅꯥꯏ ꯍꯥꯏꯕ ꯄꯥꯎ ꯇꯥꯏ꯫ ꯁꯤꯅ ꯀꯔꯤ ꯀꯩꯅꯣ ꯂꯩꯅꯧ꯫ ꯑꯩꯅ ꯁꯦꯜ ꯁꯤ ꯄꯤꯔꯤꯁꯦ ꯑꯩꯅ ꯅꯪꯕꯨ ꯅꯨꯡꯁꯤꯕꯒꯤ ꯄꯤꯕꯅꯦ ꯍꯥꯏꯅꯗꯤ ꯈꯟꯒꯅꯨ꯫ ꯃꯤꯑꯣꯏꯕꯒꯤ ꯃꯤꯅꯨꯡꯁꯤ ꯌꯦꯡꯂꯒ ꯂꯥꯏꯔꯕ ꯑꯃꯗ ꯑꯩꯅ ꯅꯨꯡꯉꯥꯏꯇꯕꯒꯤ ꯁꯨꯝ ꯃꯇꯦꯡ ꯇꯧꯕꯤꯕꯅꯤ꯫" "ꯑꯩ ꯂꯥꯏꯔꯕ ꯃꯆꯥ ꯑꯃ ꯑꯣꯏꯖꯔꯕꯁꯨ ꯏꯁꯥꯒꯤ ꯍꯨꯃꯥꯡ ꯃꯃꯜ ꯅꯠꯇꯅ ꯑꯩ ꯃꯤꯉꯣꯟꯗꯒꯤ ꯁꯦꯜ ꯄꯪꯂꯧ ꯂꯧꯗꯦ꯫ ꯅꯪꯒꯤ ꯁꯦꯜꯁꯦ ꯅꯪꯒꯤꯗꯨꯝ ꯑꯣꯏꯖꯧ꯫ ꯑꯩ ꯃꯤꯅ ꯂꯦꯝꯅ ꯄꯤꯕ ꯁꯦꯜ ꯄꯥꯝꯗꯦ꯫" ꯑꯁꯤ ꯍꯥꯏꯔꯝꯂꯒ ꯊꯣꯏꯕꯤ ꯁꯅꯥꯗ ꯍꯟꯅ ꯐꯥꯎ ꯌꯦꯡꯂꯝꯗꯅ ꯄꯥꯔꯤ ꯆꯠꯈꯤ꯫ "ꯏꯁ, ꯑꯩꯅ ꯂꯦꯝꯅ ꯁꯦꯜ ꯄꯤꯕꯤꯔꯤꯁꯦ ꯃꯥꯒꯤ ꯃꯔꯥꯏꯕꯛ ꯐꯕꯅꯤꯅ ꯈꯟꯒꯦꯗꯤ ꯍꯥꯏꯗ꯭ꯔꯗꯅ ꯂꯧꯗꯕꯤꯒꯁꯨ ꯇꯧꯔꯤ꯫ ꯂꯧꯗ꯭ꯔꯒꯅ ꯇꯣꯛꯆꯧꯅ, ꯂꯥꯏꯔ ꯁꯨꯗꯠꯅ ꯃꯥꯅꯁꯨ ꯁꯛꯀ ꯀꯥꯗꯅ꯫" ꯑꯁꯨꯝꯅ ꯃꯇꯝ ꯃꯥꯒꯤ ꯈꯣꯡꯆꯠꯅ ꯂꯦꯞꯄ ꯂꯩꯇꯅ ꯆꯠꯈꯤꯕꯅ ꯊꯣꯏꯕꯤ ꯁꯅꯥꯁꯨ ꯒꯣꯔꯣꯕꯒ ꯂꯨꯍꯣꯡꯂꯝꯃꯤ꯫ ꯄꯥꯔꯤ ꯃꯥꯁꯨ ꯊꯣꯏꯕꯤ ꯁꯅꯥꯒꯤ ꯋꯥꯈꯜ ꯀꯥꯎꯊꯣꯛꯄ ꯇꯝꯗꯨꯅ ꯍꯤꯡꯅꯕꯒꯤ ꯂꯥꯟꯐꯝꯗ ꯅꯣꯡꯃꯒꯤ ꯑꯐꯪ ꯑꯐꯪꯕ ꯊꯕꯛ ꯁꯨꯗꯨꯅ ꯁꯦꯜ ꯇꯥꯜꯂꯤ꯫ ꯅꯣꯡꯃꯒꯤ ꯅꯨꯃꯤꯠꯅꯤ ꯄꯥꯔꯤ ꯃꯈꯣꯏꯒ ꯊꯪꯅꯕ ꯈꯨꯜꯒꯤ ꯁꯦꯟꯖꯥꯎ ꯄꯥꯏꯕ ꯁꯥꯃꯨꯒꯤ ꯌꯨꯝꯗ ꯌꯨꯝ ꯁꯥꯕ ꯌꯥꯎꯔꯤ꯫ ꯊꯦꯝꯕꯨꯡꯅ, "ꯌꯨꯝꯁꯤ ꯁꯥꯕ ꯂꯣꯏꯗꯧꯔꯕꯅꯤꯅ ꯁꯦꯟꯐꯝ ꯑꯆꯧꯕ ꯑꯃꯗꯤ ꯐꯪꯂꯅꯤꯅꯦ ꯍꯥ?" ꯈꯣꯏꯗꯨꯝꯅ, "ꯐꯪꯂꯅꯤ꯫ ꯁꯨꯃꯥꯏꯅ ꯋꯥꯅ ꯊꯕꯛꯀ ꯁꯨꯔꯒ ꯏꯁꯥꯒꯤ ꯍꯨꯃꯥꯡ ꯃꯃꯜ ꯑꯣꯏꯅ ꯁꯦꯜꯒ ꯐꯪꯕꯁꯦ ꯌꯥꯝ ꯅꯨꯡꯉꯥꯏꯇ꯭ꯔꯣ?" ꯊꯦꯝꯕꯨꯡꯅ, "ꯈꯨꯅꯨꯡꯉꯥꯏ ꯑꯃꯅꯤ ꯀꯩꯅꯣ ꯏꯕꯣ꯫ ꯑꯗꯣ ꯊꯕꯛ ꯁꯨꯅꯤꯡꯗꯕ ꯅꯨꯄꯥꯁꯤꯡꯁꯦ ꯑꯃꯔꯣꯝꯗꯗꯤ ꯃꯣꯏꯒꯤ ꯋꯥꯈꯜꯂꯣꯟꯁꯦ ꯉꯛꯇꯕ ꯉꯝꯗꯦꯀꯣ꯫ ꯑꯩꯈꯣꯏꯅ ꯃꯁꯤꯗꯩꯁꯤꯗ ꯑꯋꯥ ꯑꯅꯥ ꯊꯤꯗꯅ ꯁꯦꯜ ꯇꯥꯟꯅꯕ ꯍꯣꯠꯅꯔꯤ, ꯑꯗꯨꯒ ꯃꯈꯣꯏꯅ ꯊꯕꯛ ꯃꯅꯥ ꯑꯝꯇ ꯁꯨꯗꯅ ꯅꯨꯡꯉꯥꯏꯅ ꯑꯔꯦꯝꯕꯗ ꯃꯇꯝ ꯃꯥꯡꯍꯜꯂꯒ ꯂꯩꯊꯣꯛꯂꯤ꯫" ꯈꯣꯏꯗꯨꯝꯅ, "ꯃꯤ ꯃꯤꯒꯤ ꯋꯥꯈꯜꯂꯣꯟ ꯍꯥꯏꯗꯨ ꯇꯥꯔꯦ꯫ ꯃꯤ ꯍꯥꯏꯁꯤꯗꯤ ꯁꯛꯁꯨ ꯈꯦꯠꯅꯕꯅꯤꯅ ꯋꯥꯈꯜꯂꯣꯟꯁꯨ ꯈꯦꯠꯅꯕ ꯇꯥꯕ꯫ ꯅꯪ ꯑꯩꯒꯨꯝꯕꯅ ꯊꯕꯛ ꯋꯥꯅ ꯁꯨꯔꯒ ꯁꯦꯜ ꯐꯪꯂꯒ ꯅꯨꯡꯉꯥꯏꯕ, ꯃꯣꯏꯒꯨꯝꯕꯅ ꯑꯔꯦꯝꯕꯗ ꯃꯇꯝ ꯃꯥꯡꯍꯜꯂꯒ ꯐꯝꯖꯥ ꯆꯥꯔꯒ ꯅꯨꯡꯉꯥꯏꯕ꯫ ꯑꯗ ꯇꯥꯏ꯫" ꯄꯥꯔꯤꯅ, "ꯅꯣꯏ ꯑꯅꯤꯅ ꯊꯕꯛ ꯁꯨꯒꯦꯗꯤ ꯍꯥꯏꯗ꯭ꯔꯗꯅ ꯁꯤꯗ ꯊꯕꯛ ꯂꯩꯊꯣꯛꯇꯅ ꯂꯩꯔꯤꯅꯤꯅꯦ ꯍꯥ?" ꯈꯣꯏꯗꯨꯝꯅ, "ꯍꯦꯔꯥ ꯅꯪꯁꯨ ꯋꯥꯏ ꯍꯥꯏꯗꯅ ꯉꯥꯏꯍꯥꯛ ꯄꯣꯊꯥꯕꯅꯤ꯫ ꯑꯩꯈꯣꯏꯕꯨ ꯊꯕꯛ ꯌꯥꯝ ꯂꯩꯊꯣꯛꯄ ꯃꯤꯗꯧꯅ꯫ ꯀꯥꯟꯅꯗꯦ꯫ ꯅꯪꯁꯨ ꯉꯥꯏꯍꯥꯛ ꯁꯤꯗ ꯐꯝꯂꯒ ꯄꯣꯊꯥꯔꯨ ꯂꯥꯎ꯫ ꯁꯤꯕ ꯇꯥꯔꯦ, ꯉꯁꯥꯏꯗꯒꯤ ꯂꯦꯞꯇꯅ ꯊꯕꯛ ꯁꯨꯕꯗꯣ꯫ ꯅꯪꯅ ꯑꯩꯈꯣꯏꯗꯒꯤ ꯊꯕꯛ ꯍꯦꯟꯅ ꯁꯨꯔꯁꯨ ꯁꯦꯜ ꯍꯦꯟꯅ ꯐꯪꯗꯧ ꯅꯠꯇꯦ꯫ ꯃꯇꯝ ꯃꯥꯡꯍꯟꯕ ꯄꯥꯝꯃꯨꯕ ꯍꯥꯏꯇꯥꯔꯦ ꯑꯩꯒꯤꯁꯦ꯫ ꯊꯕꯛꯁꯦ ꯁꯠ ꯁꯠ ꯁꯨꯕ ꯂꯣꯏꯁꯤꯜꯂꯒ ꯈꯨꯠꯁꯨꯃꯟꯗꯨꯅ ꯏꯃꯥ ꯂꯥꯌꯦꯡꯒꯦ ꯇꯧꯕ꯫ ꯑꯗꯨꯒꯤꯅꯤ ꯑꯩꯅ ꯊꯨꯅ ꯂꯣꯏꯅꯕ ꯍꯥꯏꯗꯅ ꯄꯣꯊꯥꯗꯅ ꯊꯕꯛ ꯁꯨꯔꯤꯕꯁꯦ꯫" ꯈꯣꯏꯗꯣꯝꯅ, "ꯏꯇꯥꯎ, ꯅꯣꯏ ꯏꯃꯥꯅ ꯅꯥꯔꯛꯂꯤꯕꯁꯦ ꯐꯅꯗꯤ ꯃꯀꯨꯏꯔꯦꯅꯦꯀꯣ꯫ ꯍꯟꯗꯛꯇꯤ ꯑꯩꯁꯨ ꯈꯨꯠꯁꯨꯃꯟ ꯐꯪꯕꯗ ꯏꯃꯥ ꯂꯥꯌꯦꯡꯅꯕ ꯁꯦꯜ ꯈꯔ ꯃꯇꯦꯡ ꯇꯧꯔꯛꯀꯦ꯫" "ꯑꯩꯁꯨ ꯇꯧꯔꯛꯀꯦ ꯏꯇꯥꯎ꯫ ꯌꯥꯝꯕ ꯌꯥꯝꯗꯕ ꯑꯉꯝꯕ ꯁꯦꯟꯐꯝ ꯈꯔ ꯄꯤꯔꯛꯀꯦ꯫" "ꯌꯥꯔꯦꯗ, ꯄꯤꯔꯛꯀꯅꯨꯗ꯫ ꯅꯣꯏ ꯑꯅꯤꯁꯨ ꯌꯨꯝ ꯑꯃꯃꯝ ꯄꯨꯅꯔꯤꯕꯅꯤꯅ ꯑꯔꯦꯝꯕꯗ ꯁꯦꯜ ꯂꯣꯏꯁꯤꯟꯒꯅꯨ꯫" ꯊꯦꯝꯕꯨꯡꯅ, "ꯏꯕꯣꯛ, ꯅꯪ ꯑꯩꯈꯣꯏꯁꯦ ꯀꯅꯥꯁꯨ ꯅꯠꯇꯦꯅꯦ꯫ ꯄꯤꯁꯛ ꯄꯤꯛꯂꯤꯉꯩꯗꯒꯤ ꯇꯤꯟꯅꯔꯛꯄ ꯃꯔꯨꯞꯅꯤ꯫ ꯏꯃꯥ ꯍꯥꯏꯁꯤꯗꯤ ꯏꯃꯥꯅꯤ꯫ ꯅꯪꯒꯤ ꯍꯥꯏꯕ ꯂꯩꯇꯦ, ꯑꯩꯒꯤ ꯍꯥꯏꯕ ꯂꯩꯇꯦ꯫ ꯑꯗꯨꯒꯤꯅꯤ ꯏꯃꯥ ꯂꯥꯌꯦꯡꯕꯗ ꯑꯩꯈꯣꯏꯅ ꯃꯇꯦꯡ ꯇꯧꯔꯛꯀꯦ ꯍꯥꯏꯔꯤꯕꯁꯦ꯫" ꯇꯥꯟꯖꯥꯗꯨꯗ ꯃꯈꯣꯏꯅ ꯊꯕꯛ ꯁꯨꯔꯤꯕ ꯌꯨꯝꯕꯨꯗꯨꯒꯤ ꯃꯆꯥꯅꯨꯄꯤ ꯂꯥꯏꯖꯗꯨ ꯑꯆꯥ ꯑꯊꯛ ꯈꯔ ꯄꯨꯗꯨꯅ ꯃꯈꯣꯏꯅ ꯐꯝꯂꯤꯕ ꯑꯗꯣꯝꯗ ꯆꯪꯂꯛꯂꯝꯃꯤ꯫ ꯂꯥꯏꯖꯅ, "ꯏꯕꯨꯡ ꯑꯍꯨꯝ, ꯅꯆꯜꯅ ꯆꯥꯅꯕ ꯄꯨꯖꯔꯛꯂꯤ꯫" ꯂꯥꯏꯖ ꯎꯕꯗ ꯈꯣꯏꯗꯣꯝ ꯄꯥꯔꯤꯗ ꯃꯤꯠꯆꯤ ꯈꯠꯇꯨꯅ, "ꯊꯣꯛꯂꯛꯏ ꯅꯣꯏ ꯑꯃꯁꯦ꯫ ꯑꯁ, ꯇꯥꯅꯤꯡꯗꯦꯀꯣ ꯏꯇꯥꯎ, ꯋꯥꯊꯤ ꯉꯥꯡꯅꯨ꯫" ꯂꯥꯏꯖ ꯃꯈꯣꯏꯒꯤ ꯃꯅꯥꯛꯇ ꯐꯝꯊꯔꯛꯇꯨꯅ, "ꯁꯤ, ꯑꯩꯅ ꯀꯩꯊꯦꯜꯗꯒꯤ ꯉꯁꯥꯏ ꯂꯩꯔꯛꯄꯅꯤ꯫ ꯃꯍꯥꯎ ꯌꯦꯡꯉꯨ ꯏꯕꯨꯡ ꯑꯍꯨꯝ꯫" ꯑꯁꯤ ꯍꯥꯏꯅ ꯂꯥꯏꯖ ꯉꯥꯃꯣꯛ ꯑꯃ ꯂꯧꯈꯠꯇꯨꯅ ꯄꯥꯔꯤꯗ ꯄꯤ꯫ "ꯁꯤ, ꯏꯕꯨꯡ ꯄꯥꯔꯤ, ꯁꯤꯁꯤ ꯌꯥꯝ ꯍꯥꯎꯕꯅꯤ, ꯆꯥꯎ꯫" "ꯍꯥ, ꯍꯣꯏ꯫" ꯑꯁꯤ ꯍꯥꯏꯅ ꯂꯥꯏꯖꯅ ꯄꯤꯔꯛꯂꯤꯕ ꯉꯥꯃꯣꯛ ꯑꯗꯨ ꯂꯧꯗꯨꯅ ꯆꯥꯏ꯫ "ꯍꯥꯎꯕ꯭ꯔꯣ ꯏꯕꯨꯡ? ꯌꯥꯝ ꯍꯥꯎꯕꯅꯤ ꯑꯗꯨꯒꯤ ꯉꯥꯃꯣꯛꯇꯣ꯫" "ꯌꯥꯝ ꯍꯥꯎꯏ꯫" "ꯍꯥꯎꯇ꯭ꯔꯗꯤ ꯀꯩꯅꯣ? ꯑꯩꯅ ꯑꯍꯥꯎꯕ ꯉꯥꯃꯣꯛꯅꯦꯅ ꯊꯑꯣꯏꯅ ꯏꯕꯨꯡ ꯄꯥꯔꯤꯒꯤ ꯂꯩꯔꯛꯏꯅꯤ꯫ ꯆꯥꯁꯤꯜꯂꯨ, ꯂꯦꯝꯍꯟꯒꯅꯨ꯫" ꯂꯥꯏꯖꯒꯤ ꯃꯇꯧꯗꯨꯗ ꯄꯥꯔꯤ ꯏꯀꯥꯏꯕꯅ ꯉꯥꯃꯣꯛ ꯑꯗꯨ ꯆꯥꯕ ꯉꯝꯗ ꯇꯨꯃꯤꯟ ꯂꯩ꯫ "ꯍꯩꯃꯥ, ꯆꯥꯁꯤꯜꯂꯨ ꯀꯩꯅꯣ? ꯀꯩꯗꯧꯔꯒꯦ ꯆꯥꯗ꯭ꯔꯗꯤ ꯏꯕꯣꯛ?" ꯃꯇꯧꯗꯨꯗ ꯊꯦꯝꯕꯨꯡ ꯑꯃꯗꯤ ꯈꯣꯏꯗꯣꯝ ꯌꯦꯡꯅꯗꯨꯅ ꯅꯣꯛꯏ꯫ ꯄꯥꯔꯤꯗꯤ ꯂꯥꯏꯖꯅ ꯃꯉꯣꯟꯗ ꯅꯣꯛꯃꯤ ꯅꯣꯛꯃꯤ ꯇꯧꯔꯒ ꯌꯦꯡꯂꯒ ꯂꯩꯕꯗꯨꯗ ꯏꯀꯥꯏꯕꯅ ꯃꯁꯥꯗꯨ ꯀꯩꯅꯣꯝ ꯇꯧꯔꯝꯃꯤ꯫ ꯇꯥꯟꯖꯥꯗꯨꯗ ꯂꯥꯏꯖꯕꯨ ꯃꯄꯥꯅ ꯀꯧꯔꯛꯂꯝꯃꯤ꯫ "ꯏꯄꯥꯒꯤ ꯂꯥꯏꯖ! ꯍꯩ, ꯏꯄꯥꯒꯤ ꯂꯥꯏꯖ, ꯅꯪꯕꯨ ꯇꯥꯕ꯭ꯔꯅꯦ? ꯁꯤꯗ ꯏꯄꯥꯒꯤ ꯅꯥꯛꯇ ꯑꯃꯨꯛꯇ ꯂꯥꯛꯑꯣ꯫" "ꯍꯣꯏ ꯄꯥꯕ꯫" "ꯏꯕꯨꯡ ꯑꯍꯨꯝ, ꯉꯥꯃꯣꯛꯁꯦ ꯅꯣꯏ ꯆꯥꯎꯔꯣ, ꯑꯩ ꯄꯥꯕꯅ ꯀꯧꯔꯦ꯫ ꯑꯗꯣ ꯏꯕꯨꯡ ꯄꯥꯔꯤ, ꯑꯩ ꯅꯪꯉꯣꯟꯗ ꯋꯥ ꯑꯃ ꯍꯥꯏꯗꯧ ꯂꯩꯀꯣ꯫" ꯑꯁꯤ ꯍꯥꯏꯅ ꯄꯥꯔꯤꯗ ꯅꯣꯛꯁꯤꯜꯂꯝꯗꯨꯅ ꯏꯃꯨꯡꯂꯣꯝꯗ ꯆꯪꯈꯤ꯫ ꯊꯦꯝꯕꯨꯡꯅ, "ꯏꯇꯥꯎ ꯄꯥꯔꯤ, ꯂꯥꯏꯖꯁꯦ ꯅꯉꯣꯟꯗ ꯀꯩꯅꯣꯝꯃ ꯈꯟꯕ ꯃꯥꯜꯂꯤꯀꯣ?" "ꯑꯣ ꯌꯥꯔꯦ, ꯀꯩꯁꯨꯝ ꯈꯜꯂꯝꯃꯣꯏ꯫ ꯅꯪ ꯑꯃ ꯏꯕꯣ ꯚꯥꯞ ꯌꯥꯝ ꯐꯔꯅꯨ꯫ ꯑꯩꯒꯤꯁꯤ ꯚꯥꯞ ꯐꯕꯒꯤ ꯋꯥ ꯅꯠꯇꯦ꯫ ꯂꯥꯏꯖꯅ ꯅꯉꯣꯟꯗ ꯎꯠꯂꯤꯕ ꯃꯇꯧ, ꯂꯥꯏꯖꯅ ꯅꯪꯕꯨ ꯎꯖꯕꯗ ꯃꯥꯒꯤ ꯃꯥꯏꯊꯣꯡꯗ ꯇꯥꯔꯤꯕ ꯍꯔꯥꯎꯕꯒꯤ ꯃꯃꯤꯁꯤꯅ, ꯃꯁꯤꯅ ꯇꯥꯛꯄꯗꯤ ꯂꯥꯏꯖꯅ ꯅꯪꯕꯨ ꯊꯃꯣꯏ ꯁꯦꯡꯅ ꯅꯨꯡꯁꯤꯖꯩ ꯇꯥꯛꯄꯅꯤ꯫ ꯃꯥꯅ ꯅꯉꯣꯟꯗ ꯋꯥ ꯑꯃ ꯍꯥꯏꯗꯧ ꯂꯩ ꯍꯥꯏꯔꯤꯕꯁꯦ ꯅꯪꯕꯨ ꯅꯨꯡꯁꯤ ꯍꯥꯏꯅ ꯁꯣꯏꯗꯅ ꯍꯥꯏꯔꯛꯇꯧ ꯃꯥꯜꯂꯤ꯫ ꯑꯗ ꯃꯥꯅ ꯅꯨꯄꯤ ꯑꯣꯏꯕꯅꯤꯅ ꯍꯥꯏꯕ ꯉꯝꯗꯕꯒꯤ ꯁꯨꯝ ꯅꯪꯅ ꯍꯥꯟꯅ ꯍꯥꯏꯔꯛꯄ ꯉꯥꯏꯕ ꯃꯥꯜꯂꯤ꯫ ꯌꯥꯔꯦꯀꯣ, ꯌꯥꯔꯦ꯫ ꯃꯤꯒꯤ ꯁꯦꯜ ꯄꯥꯏꯕ ꯏꯃꯨꯡꯒꯤ ꯃꯆꯥ ꯅꯤꯉꯣꯜꯁꯤꯅ ꯑꯩꯒꯨꯝꯕ ꯂꯥꯏꯔꯕ ꯃꯆꯥ ꯄꯥꯝꯕꯤꯒꯗꯕ ꯅꯠꯇꯦ꯫ ꯑꯩꯈꯣꯏꯅ ꯁꯥꯟꯅꯔꯤ ꯋꯥꯔꯤꯁꯦ ꯈꯨꯔꯥ ꯁꯥꯃꯨꯅꯒ ꯇꯥꯔꯕꯗꯤ ꯑꯩꯈꯣꯏꯅ ꯊꯕꯛ ꯁꯨꯕ꯭ꯔꯥ ꯍꯥꯏꯕꯨ ꯐꯨꯔꯒ ꯇꯥꯜꯂꯛꯄ ꯁꯣꯏꯔꯣꯏ꯫ ꯑꯗꯨꯅ ꯊꯕꯛ ꯂꯣꯝꯗ ꯑꯣꯏꯅ ꯃꯥꯏ ꯑꯣꯟꯁꯤꯜꯂꯨꯔꯁꯤ ꯂꯥꯛꯑꯣ꯫" ꯑꯁꯤ ꯍꯥꯏꯅ ꯄꯥꯔꯤ ꯐꯝꯂꯝꯕꯗꯒꯤ ꯍꯧꯒꯠꯇꯨꯅ ꯃꯥꯒꯤ ꯃꯊꯧꯗ ꯃꯥꯏ ꯑꯣꯟꯁꯤꯟꯈꯤ꯫ ꯃꯥꯁꯨ ꯈꯪꯂꯤꯕꯅꯤ ꯂꯥꯏꯖꯅ ꯃꯉꯣꯟꯗ ꯎꯠꯂꯛꯂꯤꯕ ꯃꯑꯣꯡ ꯃꯇꯧ ꯑꯗꯨꯕꯨ ꯃꯍꯥꯛꯅ ꯂꯥꯏꯔꯕ ꯃꯆꯥ ꯑꯃ ꯑꯣꯏꯔꯨꯕꯅ ꯂꯥꯏꯖꯅ ꯃꯉꯣꯟꯗ ꯄꯤꯔꯛꯄ ꯅꯨꯡꯁꯤꯕꯒꯤ ꯏꯪꯒꯤꯠ ꯄꯨꯝꯕ ꯈꯪꯁꯤꯟꯅꯗ ꯎꯁꯤꯟꯅꯗ ꯂꯩꯕꯅꯤ꯫ ꯃꯔꯝꯗꯤ ꯊꯣꯏꯕꯤ ꯁꯅꯥꯒꯤ ꯍꯥꯛꯇꯛꯇꯒꯤ ꯃꯍꯥꯛ ꯅꯨꯡꯁꯤꯕ ꯍꯥꯏꯕꯁꯤ ꯑꯃꯨꯛ ꯍꯟꯅ ꯊꯝꯈ꯭ꯔꯔꯣꯏ ꯍꯥꯏꯅ ꯈꯟꯈꯤꯕꯒꯤꯅꯤ꯫ ꯅꯨꯃꯤꯠ ꯑꯁꯤꯁꯨ ꯍꯧꯈꯤꯔꯝꯃꯤ꯫ ꯃꯊꯪꯒꯤ ꯅꯨꯃꯤꯠꯅꯤ꯫ ꯂꯥꯏꯖ ꯄꯥꯔꯤꯅ ꯊꯕꯛ ꯁꯨꯕ ꯂꯥꯛꯄ ꯉꯥꯏꯔꯤ꯫ "ꯑꯁꯤꯒꯤ ꯄꯥꯈꯪ ꯃꯥꯏꯁꯣꯟꯕꯁꯦ ꯍꯧꯖꯤꯛ ꯐꯥꯎꯕ ꯂꯥꯛꯇꯦꯅꯦ꯫ ꯑꯩꯅꯗꯤ ꯁꯣꯝꯗ ꯃꯥꯕꯨ ꯎꯅꯤꯡꯕꯅ ꯉꯥꯎꯔꯦ, ꯑꯗꯨꯒ ꯃꯥꯅ ꯍꯧꯖꯤꯛ ꯐꯥꯎꯕ ꯂꯥꯛꯇꯦꯕ꯫ ꯃꯗꯨꯒꯤ ꯑꯄꯪ ꯆꯥꯎꯗꯨꯕꯨ ꯍꯧꯖꯤꯛ ꯐꯥꯎꯕ ꯂꯥꯛꯇ꯭ꯔꯤꯁꯤꯕꯨ ꯃꯌꯨꯝꯗ ꯀꯩꯗꯧꯔꯒ ꯂꯩꯔꯤꯅꯣꯕ? ꯀꯣꯛ ꯍꯦꯛ ꯂꯥꯛꯑꯒꯦ ꯍꯥꯏꯗꯦ꯫" "ꯏꯄꯥꯒꯤ ꯂꯥꯏꯖ, ꯅꯪꯕꯨ ꯊꯣꯡꯒꯥꯜ ꯑꯗꯨꯗ ꯀꯩꯗꯧꯔꯤꯅꯣ? ꯉꯁꯥꯏꯗꯒꯤ ꯏꯆꯥꯅ ꯍꯪꯒꯠ ꯍꯟꯗꯥ ꯆꯠꯄꯗ ꯊꯣꯡꯒꯥꯜ ꯑꯗꯨ ꯀꯨꯠ ꯇꯧꯔꯦꯅꯦ꯫" "ꯍꯣ ꯄꯥꯕ, ꯑꯩꯒꯤꯁꯦ ꯅꯃꯥꯛ ꯅꯨꯄꯥ ꯂꯥꯛꯄ ꯉꯥꯏꯔꯤꯅꯦ꯫" "ꯀꯔꯤꯕ?" "ꯍꯣ, ꯅꯃꯥꯛ ꯅꯨꯄꯥ ꯂꯥꯛꯄ ꯉꯥꯏꯔꯤꯅꯦ ꯍꯥꯏꯕ꯫" "ꯅꯃꯥꯛ ꯅꯨꯄꯥ ꯍꯥꯏꯗꯤ ꯀꯅꯥ?" "ꯏꯕꯨꯡ ꯄꯥꯔꯤꯕꯨꯅꯤ꯫" "ꯄꯥꯔꯤ ꯍꯥꯏꯕ? ꯌꯥꯏ, ꯌꯥꯏ꯫ ꯑꯗꯨꯗꯤ ꯏꯄꯥꯅꯁꯨ ꯌꯥꯏ ꯍꯦ꯫ ꯃꯔꯝ ꯃꯣꯛꯄ, ꯁꯨꯕ ꯅꯣꯝꯕ ꯀꯟꯕ, ꯋꯥꯈꯜ ꯇꯥꯕ ꯃꯤꯁꯛꯇꯤ ꯏꯄꯥꯅꯁꯨ ꯏꯃꯥꯛ ꯅꯨꯄꯥ ꯑꯣꯏꯕ ꯄꯥꯝꯃꯤ꯫ ꯑꯗꯣ ꯉꯁꯥꯏꯗꯒꯤ ꯏꯆꯥꯅ ꯂꯦꯞꯂꯒ ꯏꯃꯥꯛ ꯅꯨꯄꯥ ꯂꯥꯛꯄ ꯉꯥꯏꯕꯗ ꯋꯥꯔꯝꯂꯅꯤ꯫ ꯏꯄꯥꯅꯦ, ꯃꯣꯔꯥ ꯑꯃ ꯄꯨꯊꯣꯔꯛꯀꯦ꯫ ꯐꯝꯂꯒ ꯑꯣꯏꯅ ꯉꯥꯏꯔꯣꯀꯣ꯫" "ꯍꯣꯏ, ꯍꯣꯏ, ꯄꯥꯕ, ꯑꯗꯨꯅ ꯐꯔꯅꯤ꯫ ꯊꯣꯡꯒꯥꯜꯁꯤꯗ ꯁꯨꯝ ꯂꯦꯞꯄꯁꯦ ꯑꯩꯁꯨ ꯋꯥꯔꯦ꯫ ꯑꯗꯨꯅ ꯐꯝꯂꯒ ꯑꯣꯏꯅ ꯉꯥꯏꯔꯒꯦ꯫" "ꯑꯗꯨꯗꯤ ꯏꯆꯥꯅ ꯐꯝꯅꯕ ꯏꯄꯥ ꯃꯣꯔꯥꯒꯗꯨ ꯑꯃꯨꯛꯇ ꯂꯧꯊꯣꯛꯂꯨꯈꯤꯒꯦ ꯍꯦ꯫" ꯑꯁꯤ ꯍꯥꯏꯅ ꯁꯥꯃꯨ ꯏꯃꯨꯡꯗ ꯆꯪꯈꯤ꯫ ꯁꯥꯃꯨ ꯑꯁꯤꯁꯨ ꯑꯌꯥꯕ ꯃꯄꯥꯅꯤ꯫ ꯃꯆꯥꯅ ꯍꯥꯏꯔꯤꯈꯩ ꯃꯆꯥꯅ ꯂꯧꯕ ꯐꯤꯔꯦꯞ ꯈꯨꯗꯤꯡ ꯍꯣꯏ ꯍꯣꯏ ꯍꯥꯏꯅ ꯌꯥꯕ ꯃꯄꯥ ꯑꯃꯅꯤ꯫ ꯂꯥꯏꯖꯁꯨ ꯃꯃꯥ ꯌꯥꯎꯗ ꯃꯄꯥꯅ ꯆꯥꯎꯅꯕ ꯌꯣꯛꯂꯛꯄ ꯑꯣꯏꯕꯅ ꯃꯍꯥꯛꯅ ꯃꯥꯒꯤ ꯑꯄꯣꯛꯄ ꯃꯄꯥꯁꯤꯗ ꯀꯣꯏꯗꯅ ꯃꯥꯒꯤ ꯍꯥꯏꯅꯤꯡꯕ ꯄꯨꯝꯕ ꯃꯄꯥꯗ ꯍꯥꯏꯖꯕꯅꯤ꯫ ꯂꯥꯏꯖꯒꯤ ꯃꯄꯥ ꯑꯁꯤ ꯁꯨꯞꯅꯇꯒꯤ ꯑꯄꯣꯛꯄ ꯃꯄꯥꯈꯛ ꯅꯠꯇꯦ꯫ ꯃꯥꯒꯤꯗꯤ ꯃꯄꯥ ꯑꯁꯤ ꯃꯃꯥꯁꯨꯅꯤ, ꯃꯔꯨꯞꯁꯨꯅꯤ꯫ ꯃꯥꯒꯤꯗꯤ ꯃꯄꯥꯅ ꯄꯨꯝꯅꯃꯛꯅꯤ꯫ ꯉꯥꯏꯍꯥꯛꯀꯤ ꯃꯇꯨꯡ ꯈꯣꯏꯗꯨꯝ ꯑꯃꯗꯤ ꯊꯦꯝꯕꯨꯡ ꯑꯗꯨ ꯊꯕꯛ ꯁꯨꯕ ꯂꯥꯛꯂꯝꯃꯤ꯫ ꯑꯗꯨꯕꯨ ꯄꯥꯔꯤꯗꯤ ꯌꯥꯎꯔꯛꯂꯝꯗꯦ꯫ ꯉꯁꯥꯏꯗꯒꯤ ꯄꯥꯔꯤꯕꯨ ꯂꯥꯛꯄ ꯋꯥꯅ ꯉꯥꯏꯖꯔꯤꯕꯤ ꯂꯥꯏꯖ ꯄꯥꯔꯤ ꯌꯥꯎꯔꯛꯇꯕꯗꯨꯗ, "ꯏꯕꯨꯡ ꯑꯅꯤ, ꯏꯕꯨꯡ ꯄꯥꯔꯤꯗꯤ?" ꯈꯣꯏꯗꯨꯝꯅ, "ꯅꯪ ꯏꯕꯨꯡ ꯄꯥꯔꯤꯗꯣ ꯃꯈꯣꯏ ꯏꯃꯥ ꯃꯁꯥ ꯉꯝꯗꯕ ꯍꯦꯟꯖꯤꯜꯂꯤ ꯍꯥꯏꯗꯅ ꯉꯁꯤꯗꯤ ꯂꯥꯛꯇ꯭ꯔꯤ꯫" "ꯍꯥ? ꯃꯈꯣꯏ ꯏꯃꯥꯕꯨ ꯃꯁꯥ ꯉꯝꯗ꯭ꯔꯦ ꯍꯥꯏꯕ? ꯀꯌꯥꯝ ꯀꯟꯅ ꯉꯝꯗ꯭ꯔꯤꯕꯅꯣ?" "ꯀꯔꯤ ꯂꯥꯏꯅꯥ ꯍꯥꯏꯗꯣꯏꯅꯣ ꯈꯪꯗ꯭ꯔꯦꯗ, ꯏꯆꯜ꯫ ꯀꯨꯝ ꯂꯥꯏꯅꯥ ꯍꯥꯏꯕ ꯇꯥꯔꯦ꯫ ꯍꯟꯗꯛ ꯅꯤꯡꯊꯝꯊꯥ ꯆꯪꯂꯛꯄꯁꯤꯗ ꯅꯥꯕ ꯈꯪꯍꯦꯟ ꯍꯦꯟꯖꯤꯜꯂ ꯃꯥꯜꯂꯦ꯫ ꯑꯗꯨꯒꯤ ꯏꯇꯥꯎꯗꯣ ꯃꯇꯝ ꯈꯔ ꯊꯕꯛ ꯁꯨꯕ ꯂꯥꯛꯂꯔꯣꯏ ꯍꯥꯏꯗꯅ ꯍꯥꯏꯔꯛꯏ꯫" ꯂꯥꯏꯖ ꯈꯣꯏꯗꯨꯝꯒꯤ ꯋꯥꯗꯨꯗ ꯅꯨꯡꯉꯥꯏꯇꯅ ꯃꯥꯏꯊꯣꯡ ꯃꯛꯁꯤꯟꯅ ꯃꯥꯒꯤ ꯀꯥꯗ ꯆꯪꯂꯛꯇꯨꯅ ꯇꯨꯃꯤꯟ ꯐꯝꯂꯒ ꯂꯩ꯫ "ꯀꯩꯗꯧꯔꯒꯦ ꯏꯄꯥꯒꯤ ꯂꯥꯏꯖ?" "ꯕꯥꯕꯥ, ꯏꯕꯨꯡ ꯄꯥꯔꯤꯗꯣ ꯊꯕꯛ ꯁꯨꯕ ꯂꯥꯛꯂꯔꯣꯏ ꯍꯥꯏ꯫ ꯃꯣꯏꯒꯤ ꯏꯃꯥꯗꯣ ꯌꯥꯝ ꯀꯟꯅ ꯅꯥꯔꯤ꯫" "ꯍꯩ, ꯑꯣꯟꯊꯣꯛꯄꯅꯤꯗ꯫" "ꯕꯥꯕꯥ, ꯏꯕꯨꯡ ꯄꯥꯔꯤ ꯍꯣꯏꯒꯤ ꯃꯌꯨꯝꯗ ꯆꯠꯂꯒ ꯃꯣꯏ ꯏꯃꯥ ꯅꯥꯏ ꯍꯥꯏꯕꯗꯣ ꯍꯪꯕꯤꯔꯨꯁꯦ꯫" "ꯍꯥ? ꯀꯩꯅꯣꯗ, ꯀꯃꯥꯏꯅ ꯃꯤꯒꯤ ꯃꯌꯨꯝꯗꯨꯗ ꯏꯄꯥ ꯏꯆꯥꯅ ꯆꯠꯇꯧꯔꯤꯅꯣ?" "ꯑꯅꯥꯕ ꯍꯪꯕ ꯆꯠꯄꯕꯨ ꯀꯩꯗꯧꯏ ꯍꯥꯏꯒꯦ? ꯕꯥꯕꯥ, ꯆꯠꯄꯤꯔꯨꯁꯤ, ꯅꯨꯡꯉꯥꯏꯇꯦ ꯍꯥꯏꯕ꯫ ꯁꯦꯕ ꯕꯥꯕꯥ, ꯆꯠꯂꯨꯁꯦꯕ꯫" "ꯍꯣꯏꯁꯦ, ꯍꯣꯏꯁꯦ, ꯆꯠꯁꯤꯁꯦ꯫ ꯉꯁꯤꯗꯤ ꯐꯔꯛ ꯇꯥꯔꯅꯤ꯫ ꯍꯌꯦꯡꯗꯣ ꯏꯄꯥꯒ ꯉꯟꯇꯥꯅ ꯆꯠꯂꯨꯔꯁꯤ꯫" "ꯑꯁ, ꯍꯌꯦꯡꯃꯨꯛ ꯉꯥꯏꯈꯤꯗꯣꯏꯕ? ꯂꯣꯏꯔꯦ꯫" "ꯉꯁꯤꯗꯤꯅꯦ, ꯏꯄꯥ ꯊꯕꯛꯀꯤ ꯃꯤ ꯎꯅꯔꯨꯒꯗꯕ ꯑꯃ ꯂꯩ꯫ ꯑꯗꯨꯒꯤ ꯍꯌꯦꯡꯗꯣ ꯏꯄꯥꯒ ꯁꯣꯏꯗꯅ ꯆꯠꯂꯁꯦ꯫" ꯑꯁꯨꯝꯅ ꯃꯊꯪꯒꯤ ꯅꯨꯃꯤꯠꯅꯤ꯫ ꯂꯥꯏꯖꯗꯨ ꯃꯄꯥꯒ ꯂꯣꯏꯅꯅ ꯄꯥꯔꯤꯒꯤ ꯃꯌꯨꯝꯗ ꯄꯥꯔꯤꯒꯤ ꯃꯃꯥ ꯑꯅꯥꯕ ꯍꯪꯕ ꯂꯥꯛꯂꯝꯃꯤ꯫ ꯂꯥꯏꯖ ꯄꯥꯔꯤꯒꯤ ꯌꯨꯝꯂꯩ ꯀꯩꯔꯩ ꯎꯕꯗ ꯈꯪꯂꯦ, ꯄꯥꯔꯤꯒꯤ ꯏꯃꯨꯡ ꯑꯁꯤ ꯌꯥꯝꯅ ꯂꯥꯏꯔꯕ ꯏꯃꯨꯡ ꯑꯃꯅꯤ ꯍꯥꯏꯕ꯫ ꯄꯥꯔꯤ ꯃꯥꯡꯒꯣꯜꯗ ꯃꯃꯥ ꯑꯅꯥꯕꯤꯗꯨꯕꯨ ꯆꯥꯛ ꯏꯟꯗꯨꯅ ꯂꯩꯔꯝꯕꯅꯤ꯫ ꯑꯗꯨꯕꯨ ꯏꯊꯥ ꯊꯥꯖꯗꯅ ꯁꯃꯨꯒ ꯂꯥꯏꯖꯒ ꯂꯥꯛꯄꯗꯨꯗ ꯄꯥꯔꯤꯅ, "ꯍꯩꯃꯥ, ꯈꯨꯔꯥ, ꯌꯥꯅꯤ, ꯃꯥꯡꯒꯣꯜ ꯑꯁꯣꯝꯗ ꯀꯥꯈꯠꯄꯤꯔꯣ, ꯐꯤꯗꯥꯁꯤꯗ ꯐꯝꯕꯤꯌꯨ꯫ ꯏꯆꯜ ꯂꯥꯏꯖ, ꯁꯤꯗ ꯐꯝꯃꯨ꯫ ꯈꯨꯔꯥꯅ ꯏꯊꯥ ꯊꯥꯖꯗꯅ ꯑꯩꯒꯤ ꯌꯨꯝꯗ ꯂꯥꯛꯄꯤꯕꯕꯨ ꯀꯔꯤ ꯂꯩꯔꯒꯦ?" "ꯑꯇꯩ ꯀꯔꯤꯒꯤꯁꯨ ꯅꯠꯇꯦꯗ꯫ ꯅꯪꯒꯤ ꯏꯃꯥ ꯃꯁꯥ ꯉꯝꯗꯦ ꯍꯥꯏꯕꯗꯨꯗ ꯑꯅꯥꯕ ꯍꯪꯕ ꯂꯥꯛꯄꯅꯤ꯫ ꯏꯃꯥꯕꯨ ꯀꯌꯥꯝ ꯀꯟꯅ ꯉꯝꯗ꯭ꯔꯤꯕꯅꯣ? ꯏꯇꯩꯃ ꯍꯥꯏꯅ ꯍꯦꯛꯇ ꯀꯧꯖꯔꯒꯦ꯫ ꯏꯇꯩꯃꯕꯨ ꯀꯔꯤ ꯑꯣꯏꯅ ꯉꯝꯗ꯭ꯔꯤꯕꯅꯣ?" ꯃꯦꯂꯩ ꯁꯣꯔ ꯆꯤꯡꯈꯠꯄ ꯉꯝꯗꯕ ꯃꯈꯩ, "ꯏꯕꯨꯡꯉꯣ, ꯀꯨꯝ ꯂꯩꯅꯥ ꯍꯥꯏꯕꯗꯨꯅꯤꯗ꯫ ꯐꯕ ꯀꯧꯕ ꯂꯩꯇ꯭ꯔꯕ ꯂꯩꯅꯥꯅꯤ꯫ ꯁꯤꯕ ꯉꯥꯏꯅ ꯍꯤꯡꯂꯤꯕ ꯍꯥꯏꯗꯨꯅꯤ꯫" "ꯑꯗꯨꯝꯅ ꯍꯥꯏꯍꯩꯗꯦꯗ ꯏꯇꯩꯃ꯫ ꯏꯕꯨꯡꯉꯣ ꯄꯥꯔꯤ, ꯏꯃꯥꯁꯤꯕꯨ ꯑꯃꯥꯏꯕ ꯑꯃꯥꯏꯕꯤꯒ ꯑꯝꯇ ꯌꯦꯡꯗ꯭ꯔꯕ꯭ꯔꯥ ꯅꯪꯕꯣ?" "ꯌꯦꯡꯉꯦ ꯈꯨꯔꯥ꯫ ꯑꯗꯨꯕꯨ ꯁꯦꯜꯒꯤ ꯈꯨꯗꯣꯡ ꯈꯔ ꯆꯥꯗꯕ ꯂꯩꯕꯁꯤꯗ ꯍꯤꯗꯥꯛ ꯂꯥꯡꯊꯛꯀꯤ ꯃꯇꯝ ꯆꯥꯅ ꯄꯤꯖ ꯄꯤꯊꯛ ꯉꯝꯗꯕꯅꯤ꯫" ꯑꯁꯤ ꯍꯥꯏꯅ ꯄꯥꯔꯤ ꯁꯣꯔ ꯑꯁꯥꯡꯕ ꯑꯃ ꯍꯣꯟꯗꯣꯛꯇꯨꯅ, "ꯑꯩꯁꯨ ꯐꯅ ꯀꯟꯅꯗꯤ ꯏꯃꯥꯒꯤ ꯍꯤꯗꯥꯛ ꯂꯥꯡꯊꯛꯁꯦ ꯋꯥꯠꯇꯅꯕ ꯍꯣꯠꯅꯕꯅꯤ꯫ ꯑꯗꯨꯕꯨ ꯌꯥꯗꯦ꯫ ꯆꯥꯗꯕꯗꯤ ꯌꯥꯗꯕꯅꯤꯅ ꯀꯔꯤꯒꯨꯝꯕ ꯀꯥꯟꯗ ꯆꯥꯛꯈꯨꯝꯒꯤ ꯃꯀꯨꯞ ꯃꯇꯥ ꯂꯩꯕꯗ ꯁꯦꯜ ꯀꯣꯟꯅꯍꯧꯗꯕ ꯍꯦꯛꯇ ꯌꯥꯎꯔꯛꯏ꯫ ꯈꯪꯗ꯭ꯔꯦꯗ ꯈꯨꯔꯥ, ꯑꯩꯅ ꯃꯆꯥ ꯑꯃꯅꯤ ꯍꯥꯏꯗꯅ ꯏꯃꯥꯕꯨꯁꯨ ꯐꯖꯅ ꯂꯥꯌꯦꯡꯕꯤꯕ ꯉꯝꯗꯦ꯫" ꯄꯥꯔꯤꯒꯤ ꯃꯇꯧ ꯑꯗꯨꯗ ꯂꯥꯏꯖ ꯅꯨꯡꯉꯥꯏꯇꯅ, "ꯍꯧꯖꯤꯛꯇꯤ ꯏꯕꯨꯡꯒꯤꯗꯃꯛ ꯑꯩ ꯑꯃꯗꯤ ꯄꯥꯕꯅ ꯏꯕꯨꯡꯒꯤ ꯃꯇꯦꯡ ꯇꯧꯒꯅꯤ꯫ ꯏꯃꯥꯅ ꯅꯥꯕ ꯐꯠꯇ꯭ꯔꯤ ꯐꯥꯎꯕ ꯑꯆꯪꯕ ꯁꯦꯜ ꯄꯨꯝꯕ ꯑꯩꯅ ꯑꯩꯈꯣꯏ ꯄꯥꯕꯗ ꯄꯨꯊꯣꯛꯍꯜꯂꯒ ꯏꯃꯥꯕꯨ ꯐꯅꯕ ꯂꯥꯌꯦꯡꯒꯅꯤ꯫" "ꯌꯥꯅꯤꯗ ꯏꯆꯥ, ꯍꯟꯗꯛꯃꯨꯛ ꯌꯨꯝ ꯁꯥꯕꯒꯤ ꯈꯨꯠꯁꯨꯃꯟ ꯐꯪꯕꯗꯨꯅ ꯑꯩ ꯑꯗꯨꯝ ꯏꯃꯥꯕꯨ ꯐꯅꯕ ꯂꯥꯌꯦꯡꯖꯒꯦ꯫" "ꯌꯥꯔꯣꯏ, ꯌꯥꯔꯣꯏ꯫ ꯅꯪꯒꯤ ꯈꯨꯠꯁꯨꯃꯟꯗꯨꯗꯤ ꯏꯃꯨꯡꯒꯤ ꯑꯋꯥꯠ ꯑꯄꯥ ꯃꯦꯟꯅꯅꯕ ꯑꯣꯏꯅ ꯊꯝꯖꯤꯜꯂꯨ꯫ ꯏꯃꯥꯗꯤ ꯑꯩꯅ ꯂꯥꯌꯦꯡꯒꯅꯤ꯫ ꯄꯥꯕ, ꯏꯕꯨꯡ ꯄꯥꯔꯤꯒꯤ ꯏꯃꯥꯁꯦ ꯅꯥꯕ ꯐꯠꯇ꯭ꯔꯤ ꯐꯥꯎꯕ ꯑꯩꯈꯣꯏꯅ ꯂꯥꯌꯦꯡꯕꯤꯁꯤꯀꯣ꯫ ꯀꯣ ꯄꯥꯕ, ꯑꯩꯈꯣꯏꯅ ꯂꯥꯌꯦꯡꯕꯤꯁꯤ ꯍꯥꯏꯕ꯫" "ꯍꯣꯏ, ꯍꯣꯏ꯫ ꯏꯕꯨꯡꯉꯣ ꯄꯥꯔꯤ, ꯁꯤꯗꯒꯤꯗꯤ ꯈꯨꯔꯥꯅ ꯑꯆꯪꯕ ꯁꯦꯜ ꯄꯨꯝꯕ ꯄꯨꯊꯣꯛꯇꯨꯅ ꯑꯍꯩꯕ ꯑꯃꯥꯏꯕ ꯑꯃꯥꯏꯕꯤ ꯀꯌꯥ ꯇꯥꯟꯅꯗꯨꯅ ꯅꯪꯒꯤ ꯏꯃꯥꯕꯨ ꯐꯅꯕ ꯂꯥꯌꯦꯡꯂꯒꯦ꯫ ꯏꯇꯩꯃ, ꯁꯤꯗꯒꯤꯗꯤ ꯅꯥꯕ ꯐꯔꯗꯕꯅꯤ꯫ ꯅꯥꯕꯒ ꯌꯥꯕ ꯅꯠꯇꯦ꯫ ꯑꯩꯈꯣꯏ ꯃꯌꯥꯝ ꯂꯩꯔꯤ꯫ ꯄꯨꯛꯅꯤꯡ ꯁꯣꯟꯊꯒꯅꯨꯀꯣ ꯏꯇꯩꯃ꯫" ꯑꯁꯨꯝꯅ ꯁꯥꯃꯨꯅ ꯁꯦꯜ ꯄꯨꯊꯣꯛꯇꯨꯅ ꯄꯥꯔꯤꯒꯤ ꯃꯃꯥꯕꯨ ꯑꯍꯩꯕ ꯑꯃꯥꯏꯕ ꯑꯃꯥꯏꯕꯤ ꯀꯌꯥꯗ ꯂꯥꯌꯦꯡꯍꯜꯂꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯃꯦꯂꯩꯁꯨ ꯑꯃꯥꯏꯕ ꯑꯍꯩꯕ ꯀꯌꯥ ꯌꯦꯡꯗꯨꯅ ꯍꯤꯗꯥꯛ ꯂꯥꯡꯊꯛ ꯆꯥꯡ ꯅꯥꯏꯅ ꯆꯥꯕꯗꯒꯤ ꯅꯥꯕꯁꯨ ꯈꯖꯤꯛ ꯐꯔꯛꯂꯝꯃꯤ꯫ ꯆꯩꯔꯛ ꯑꯁꯤꯗ ꯂꯥꯏꯖ ꯑꯃꯗꯤ ꯄꯥꯔꯤꯁꯨ ꯑꯃꯅ ꯑꯃꯒꯤ ꯊꯃꯣꯏ ꯃꯁꯛ ꯈꯪꯅꯗꯨꯅ ꯅꯣꯡꯃ ꯅꯣꯡꯃꯒꯤ ꯅꯛꯁꯤꯟꯅꯕ ꯁꯨꯝ ꯁꯨꯝ ꯍꯦꯜꯂꯛꯂꯝꯃꯤ꯫ "ꯂꯥꯏꯖ, ꯅꯪ ꯑꯃꯗꯤ ꯈꯨꯔꯥꯒꯤ ꯇꯧꯕꯤꯃꯜꯁꯦ ꯑꯩꯅ ꯃꯄꯣꯛꯁꯤꯃꯒꯤ ꯁꯤꯡꯕ ꯉꯝꯒꯅꯤ ꯍꯥꯏꯕ ꯊꯥꯖꯗ꯭ꯔꯦ꯫ ꯅꯈꯣꯏꯒꯤ ꯂꯃꯟ ꯌꯥꯝ ꯇꯣꯟꯁꯤꯜꯂꯦ꯫" "ꯀꯔꯤꯒꯤ ꯂꯃꯟꯅꯣ? ꯁꯤꯗꯤ ꯑꯉꯝ ꯑꯉꯝꯕ ꯃꯇꯦꯡ ꯇꯧꯅꯕꯅꯤ꯫ ꯃꯤꯑꯣꯏꯕ ꯑꯣꯏꯅ ꯄꯣꯛꯂꯕꯗꯤ ꯑꯃꯅ ꯑꯃꯒꯤ ꯃꯇꯦꯡ ꯇꯧꯅꯕ ꯍꯥꯏꯁꯤꯗꯤ ꯍꯧꯅꯁꯥꯅꯤ꯫ ꯈꯪꯗꯦꯗ ꯂꯥꯏꯖꯥ, ꯅꯪꯒ ꯈꯨꯔꯥꯒꯁꯦ ꯂꯥꯏꯔꯕ ꯏꯃꯥ ꯏꯆꯥꯒꯤꯗꯤ ꯂꯥꯏꯅ ꯊꯥꯕꯤꯔꯛꯄꯒ ꯆꯞ ꯃꯥꯟꯅꯈ꯭ꯔꯦ꯫ ꯌꯥꯔꯦꯗ, ꯄꯪꯊꯥꯁꯨ ꯊꯥꯒꯠꯄꯤꯔꯅꯨ꯫ ꯑꯗꯣ ꯁꯤꯗꯒꯤꯗꯤ ꯑꯩꯈꯣꯏꯒꯤ ꯌꯨꯝꯁꯤꯁꯨ ꯁꯥꯕ ꯂꯣꯏꯔꯅꯤ꯫ ꯑꯗꯨꯅ ꯏꯕꯨꯡ, ꯅꯪ ꯑꯩꯈꯣꯏꯗ ꯂꯥꯛꯂꯔꯣꯏꯅꯦꯀꯣ? ꯌꯨꯝ ꯁꯥꯕ ꯂꯣꯏꯔꯗꯤ ꯂꯥꯛꯅꯤꯡꯉꯥꯏ ꯃꯔꯝ ꯂꯩꯇ꯭ꯔꯦ꯫ ꯄꯥꯔꯤꯒꯤ ꯋꯥꯗꯨꯗ ꯂꯥꯏꯖꯥ ꯅꯨꯡꯉꯥꯏꯇꯅ ꯄꯥꯔꯤꯗ ꯌꯦꯡꯗꯨꯅ, "ꯑꯗꯨꯗꯤ ꯑꯩꯈꯣꯏꯅꯤ ꯅꯨꯡꯇꯤꯒꯤ ꯎꯅꯕ, ꯅꯨꯡꯇꯤꯒꯤ ꯋꯥꯔꯤ ꯁꯥꯟꯅꯕ ꯐꯪꯂꯔꯣꯏꯅꯦ?" ꯑꯗꯨꯒꯤꯕꯨ ꯃꯔꯛ ꯃꯔꯛꯇ ꯂꯥꯛꯂꯒ ꯂꯣꯏꯔꯦ꯫ ꯃꯔꯛ ꯃꯔꯛꯇ ꯂꯥꯛꯄꯒꯤ ꯃꯍꯨꯠ ꯅꯨꯡꯇꯤꯒꯤ ꯑꯩꯈꯣꯏꯅꯤ ꯎꯅꯕ ꯐꯪꯅꯕ ꯑꯩ ꯑꯩꯈꯣꯏ ꯄꯥꯕꯗ ꯅꯪꯒꯤ ꯊꯕꯛ ꯑꯃ ꯄꯤꯌꯣꯅ ꯍꯥꯏꯔꯒꯦ꯫ ꯑꯗꯨ ꯑꯣꯏꯔꯗꯤ ꯅꯪꯁꯨ ꯁꯦꯜ ꯐꯪꯂꯅꯤ꯫ ꯍꯥꯏꯒꯅꯨꯗ, ꯍꯦꯟꯃꯟꯈ꯭ꯔꯦ꯫ ꯈꯨꯔꯥꯅ ꯑꯩꯒꯤꯗꯃꯛ ꯇꯧꯕꯤꯕꯁꯦ ꯑꯩꯅꯗꯤ ꯅꯈꯣꯏꯒꯤ ꯀꯔꯤꯁꯨ ꯃꯇꯦꯡ ꯇꯧꯕꯤꯕ ꯉꯝꯗꯦ꯫ ꯑꯗꯨꯅ ꯑꯩ ꯇꯁꯦꯡꯅ ꯏꯀꯥꯏꯔꯦ ꯅꯣꯏꯗꯒꯤ ꯃꯇꯦꯡ ꯂꯧ꯫ ꯀꯩꯗꯧꯕꯒꯤ ꯏꯀꯥꯏꯗꯣꯏꯅꯣ ꯅꯀꯨꯕꯣꯛꯇꯕꯣ? ꯅꯪꯁꯤꯗꯤ ꯅꯨꯄꯥ ꯌꯥꯝ ꯃꯥꯟꯖꯗꯦꯍꯦ꯫ ꯅꯪꯁꯤꯗꯤꯕ꯫ ꯑꯗꯨ ꯂꯥꯏꯖꯥ, ꯀꯔꯤꯒꯨꯝꯕ ꯅꯪ ꯑꯩꯒꯤ ꯃꯔꯤꯁꯦ ꯅꯣꯏ ꯄꯥꯕꯅ ꯈꯪꯂꯛꯂꯕꯗꯤ ꯀꯝꯗꯧꯅꯤ? ꯑꯩꯗꯤ ꯑꯃꯔꯣꯝꯗ ꯂꯥꯏꯔꯕ ꯂꯨꯈ꯭ꯔꯥꯕꯤ ꯃꯆꯥꯅꯤ, ꯑꯗꯨꯒ ꯅꯪꯅ ꯁꯦꯟꯖꯥꯎ ꯄꯥꯏꯕ ꯈꯨꯔꯥ ꯁꯥꯃꯨꯒꯤ ꯅꯥꯏꯇꯣꯝ ꯄꯣꯛꯆꯕꯤ ꯃꯆꯥ ꯅꯤꯉꯣꯜꯅꯤ꯫ ꯅꯈꯣꯏꯒ ꯑꯩꯈꯣꯏꯒꯗꯤ ꯊꯥꯛꯁꯨ ꯌꯥꯝꯅ ꯈꯦꯠꯅꯩ꯫ ꯑꯗꯨꯅ ꯅꯣꯏ ꯄꯥꯕꯅ ꯅꯪꯕꯨ ꯂꯥꯏꯔꯕ ꯑꯩꯉꯣꯟꯗ ꯀꯩꯁꯨ ꯊꯥꯖꯅꯤꯡꯉꯣꯏ꯫ ꯂꯥꯏꯖꯥꯅ ꯄꯥꯔꯤꯒꯤ ꯄꯥꯎꯈꯨꯝ ꯄꯤꯒꯦ ꯍꯥꯏꯅ ꯇꯧꯕꯒ ꯀꯗꯣꯝꯗꯒꯤꯅꯣ ꯈꯪꯗ ꯁꯥꯃꯨꯅ ꯐꯠ ꯑꯁꯨꯝꯅ ꯍꯥꯏꯔꯛꯂꯝꯃꯤ꯫ "ꯑꯗꯨꯒꯤꯗꯤ ꯀꯩꯁꯨ ꯗꯔꯀꯥꯔ ꯇꯥꯗꯦꯍꯦ꯫ ꯊꯥꯛ ꯃꯥꯟꯅꯕ ꯃꯥꯟꯅꯗꯕ, ꯂꯥꯏꯔ ꯏꯅꯥꯛ ꯈꯨꯟꯕ ꯀꯔꯤꯁꯨ ꯂꯩꯇꯦ ꯑꯩꯉꯣꯟꯗꯗꯤ꯫ ꯑꯩꯒꯤ ꯍꯥꯏꯕꯕꯨ ꯃꯤ ꯐꯔꯕꯗꯤ ꯌꯥꯔꯦ꯫ ꯁꯨꯕ ꯅꯣꯝꯕ ꯀꯟꯕ, ꯅꯤꯁꯥ ꯄꯁꯥ ꯆꯥꯗ꯭ꯔꯕꯗꯤ ꯌꯥꯔꯦ꯫" ꯑꯦ, ꯄꯥꯕ, ꯅꯪꯅ ꯀꯗꯣꯝꯗꯒꯤꯅꯣ ꯑꯃꯨꯛ? ꯇꯜꯂꯤꯍꯦ ꯄꯥꯕ ꯅꯪꯁꯤꯗꯤ꯫ ꯃꯤ ꯄꯥꯈꯪ ꯂꯩꯁꯥꯕꯤꯒꯤ ꯋꯥꯔꯤꯒꯁꯦ ꯂꯣꯟꯅ ꯇꯥꯔꯒ ꯂꯩꯔꯝꯃꯤ꯫ ꯂꯣꯟꯅ ꯇꯥꯕ ꯅꯠꯇꯦꯍꯦ ꯅꯪꯁꯨ꯫ ꯉꯁꯥꯏꯗꯒꯤ ꯑꯩꯗꯤ ꯁꯤꯗ ꯑꯗꯨꯝ ꯂꯩ꯫ ꯅꯣꯏꯅ ꯂꯥꯛꯂꯒ ꯁ꯭ꯋꯥꯏꯗ ꯋꯥꯔꯤ ꯁꯥꯈꯩ ꯁꯥꯖꯤꯜꯂꯛꯂꯒ ꯀꯔꯤꯅꯣ? ꯍꯥ, ꯑꯗꯨ ꯑꯣꯏꯔꯁꯨ ꯄꯥꯕꯅ ꯅꯁꯥꯅ ꯈꯪꯅ ꯆꯠꯈꯤꯗꯧꯕ ꯅꯠꯇ꯭ꯔꯣ? ꯇꯜꯂꯤꯍꯦ ꯑꯩꯗꯤ ꯑꯩꯈꯣꯏ ꯄꯥꯕꯁꯦ ꯈꯔ ꯌꯥꯝ ꯇꯥꯏ꯫ ꯃꯤ ꯄꯥꯈꯪ ꯂꯩꯁꯥꯕꯤꯒꯤ ꯋꯥꯔꯤꯁꯤꯗꯕꯨ ꯂꯣꯟꯅ ꯇꯥꯏꯅꯦ꯫ ꯇꯥꯗꯦ ꯃꯤ꯫ ꯃꯁꯤꯗꯤꯕ꯫ ꯑꯗꯣ ꯏꯕꯨꯡꯉꯣ ꯄꯥꯔꯤ, ꯅꯪꯒꯤ ꯊꯕꯛ ꯑꯃ ꯅꯪ ꯈꯨꯔꯥꯅ ꯄꯤꯔꯒꯦ꯫ ꯌꯨꯝ ꯁꯥꯕꯁꯤ ꯂꯣꯏꯕꯒ ꯅꯪ ꯈꯨꯔꯥꯅ ꯏꯆꯥꯒꯤ ꯁꯦꯜ ꯊꯣꯛꯄ ꯌꯥꯅꯕ ꯂꯝꯕꯤ ꯑꯃ ꯁꯤꯜꯂꯛꯂꯒꯦ꯫ ꯄꯥꯔꯤ ꯏꯀꯥꯏꯅ, "ꯑꯧ, ꯍꯣꯏ ꯈꯨꯔꯥ꯫" ꯑꯗꯣ ꯃꯤꯉꯧꯗꯨ ꯈꯨꯔꯥ ꯀꯧꯔꯤꯕꯗꯨ ꯂꯥꯜꯂꯤꯀꯣ, ꯅꯁꯥꯅ ꯈꯪꯅ ꯁꯦꯝꯗꯣꯛꯆꯧ꯫ ꯑꯩ ꯆꯠꯂꯤꯍꯦ, ꯅꯣꯏ ꯋꯥꯔꯤ ꯃꯈꯥ ꯆꯠꯊꯖꯍꯧ꯫ ꯑꯁꯤ ꯍꯥꯏꯅ ꯆꯠꯈꯤ꯫ ꯑꯁ, ꯆꯣꯞꯄꯦ꯫ ꯇꯞꯄꯦ ꯉꯁꯤꯗꯤ꯫ ꯅꯣꯏ ꯄꯥꯕꯁꯤꯁꯨ ꯌꯥꯏꯍꯦ ꯂꯥꯏꯖꯥ꯫" "ꯌꯥꯕꯅꯤ ꯑꯗꯨꯝ, ꯑꯗꯨꯕꯨꯗꯤ ꯑꯩꯒꯤ ꯏꯄꯥꯅꯤꯗꯅ꯫" ꯑꯁꯤ ꯍꯥꯏꯅ ꯃꯈꯣꯏ ꯑꯅꯤ ꯅꯣꯛꯃꯤꯟꯅꯩ꯫ ꯑꯁꯨꯝꯅ ꯁꯥꯃꯨꯅ ꯄꯥꯔꯤꯕꯨ ꯃꯥꯒꯤ ꯊꯕꯛꯇ ꯃꯇꯦꯡ ꯇꯧꯍꯟꯗꯨꯅ ꯁꯦꯟꯊꯣꯛ ꯂꯝꯕꯤ ꯑꯃ ꯁꯦꯝꯕꯤꯔꯝꯃꯤ꯫ ꯃꯇꯝ ꯑꯃꯗ ꯊꯣꯏꯕꯤꯁꯅꯥꯅ ꯂꯥꯏꯔꯕ ꯃꯆꯥꯅꯤ ꯍꯥꯏꯅ ꯍꯨꯟꯗꯣꯛꯂꯝꯕ ꯄꯥꯔꯤ ꯑꯗꯨ ꯊꯃꯣꯏ ꯁꯦꯡꯕꯤ ꯂꯥꯏꯖꯥꯒ ꯊꯦꯡꯅꯔꯨꯕꯗꯒꯤ ꯃꯥꯒꯤ ꯄꯨꯟꯁꯤꯗꯨ ꯑꯍꯣꯡꯕ ꯀꯌꯥ ꯂꯥꯛꯇꯨꯅ ꯍꯧꯖꯤꯛꯇꯤ ꯄꯥꯔꯤꯒꯤ ꯏꯃꯨꯡ ꯂꯥꯏꯖꯥꯒꯤ ꯃꯄꯥꯜꯗꯒꯤ ꯁꯦꯜ ꯄꯥꯏꯕ, ꯆꯥꯕ ꯊꯛꯄ ꯋꯥꯠꯇꯕ ꯏꯃꯨꯡ ꯑꯃ ꯑꯣꯏꯔꯛꯂꯝꯃꯤ꯫ ꯑꯁꯨꯝꯅ ꯃꯇꯝ ꯈꯔꯒꯤ ꯇꯨꯡꯗ ꯄꯥꯔꯤ ꯑꯃꯗꯤ ꯂꯥꯏꯖꯥꯁꯨ ꯂꯨꯍꯣꯡꯂꯝꯃꯤ꯫ ꯅꯣꯡꯃꯒꯤ ꯅꯨꯃꯤꯠꯅꯤ꯫ ꯄꯥꯔꯤ ꯑꯃꯗꯤ ꯂꯥꯏꯖꯥꯗꯨ ꯂꯥꯏꯖꯥꯒꯤ ꯃꯄꯥꯝꯗ ꯂꯥꯛꯂꯝꯃꯤ꯫ ꯁꯥꯃꯨ ꯃꯆꯥꯅꯨꯄꯤꯒ ꯃꯃꯥꯛ ꯅꯨꯄꯥꯒ ꯂꯥꯛꯄꯗꯨ ꯎꯕꯗ ꯍꯔꯥꯎꯅ, "ꯍꯩꯃꯥ, ꯅꯈꯣꯏ ꯑꯅꯤ ꯂꯥꯛꯂꯤꯕ꯭ꯔꯣ? ꯂꯥꯛꯑꯣ, ꯂꯥꯛꯑꯣ, ꯆꯪꯉꯛꯑꯣ꯫" "ꯍꯣꯏ ꯄꯥꯕ, ꯉꯁꯤꯗꯤ ꯄꯥꯕꯕꯨ ꯌꯥꯝ ꯎꯅꯤꯡꯉꯦ ꯍꯥꯏꯗꯅ ꯍꯦꯛꯇ ꯂꯥꯛꯂꯤꯕꯅꯤ꯫" "ꯅꯨꯡꯁꯤꯗ, ꯑꯩꯒꯤ ꯏꯆꯥꯅꯨꯄꯤꯁꯦ ꯏꯃꯥꯛ ꯅꯨꯄꯥꯒ ꯏꯆꯥꯅꯨꯄꯤꯒ ꯂꯥꯛꯄꯁꯤꯗꯤ ꯀꯔꯤ ꯆꯥꯅꯤ ꯇꯧꯔꯤꯁꯤꯗꯤ? ꯄꯥꯕ, ꯉꯥ ꯄꯨꯖꯔꯛꯏ, ꯃꯁꯤ ꯑꯣꯏꯅ ꯆꯥꯔꯁꯤ꯫" "ꯐꯔꯦ, ꯐꯔꯦ, ꯑꯗꯨꯗꯤ ꯑꯩꯁꯨ ꯄꯥꯔꯤ ꯅꯪꯒ ꯎꯅꯅꯤꯡꯗꯅ ꯂꯩꯔꯝꯂꯤꯕꯅꯤ꯫ ꯅꯪ ꯂꯥꯛꯄ ꯌꯥꯝ ꯐꯔꯦ, ꯃꯇꯥꯡ ꯌꯥꯝ ꯆꯥꯔꯦ꯫" "ꯑꯗꯨꯗꯤ ꯄꯥꯕ, ꯆꯥꯛꯁꯦ ꯑꯩꯅ ꯑꯣꯏꯅ ꯊꯣꯡꯂꯨꯔꯒꯦ꯫" "ꯍꯣ, ꯍꯣ, ꯍꯣꯏ꯫ ꯍꯩꯃꯥ, ꯁꯤꯡ ꯑꯈꯥꯏꯕꯗꯤ ꯑꯃꯠꯇꯕꯨ ꯂꯩꯇꯕꯅꯤꯅꯦ꯫ ꯏꯄꯥ ꯈꯥꯏꯔꯛꯑꯒꯦ, ꯅꯪꯅꯦ ꯃꯔꯣꯏ ꯃꯄꯥꯡ ꯁꯦꯝꯕ ꯍꯧꯒꯠꯂꯨꯔꯣ꯫" "ꯌꯥꯅꯤ ꯄꯥꯕ, ꯁꯤꯡꯗꯣ ꯑꯩ ꯑꯣꯏꯅ ꯈꯥꯏꯖꯔꯒꯦ꯫" "ꯍꯣ, ꯐꯔꯦ, ꯐꯔꯦ, ꯑꯗꯨꯗꯤ ꯁꯤꯡꯖꯪꯒ ꯂꯣꯏꯅ ꯑꯁꯤꯗ ꯂꯩꯔꯕꯅꯤ꯫" "ꯍꯣꯏ ꯄꯥꯕ꯫" ꯑꯁꯤ ꯍꯥꯏꯅ ꯄꯥꯔꯤ ꯁꯨꯃꯥꯡꯗ ꯂꯩꯔꯤꯕ ꯁꯤꯡ ꯑꯗꯨ ꯈꯥꯏꯕ ꯍꯧꯔꯝꯃꯤ꯫ ꯁꯥꯃꯨꯁꯨ ꯃꯃꯥꯛ ꯅꯨꯄꯥꯒꯤ ꯅꯥꯛꯇ ꯐꯝꯗꯨꯅ ꯋꯥꯔꯤ ꯇꯧꯔꯤ꯫ "ꯏꯇꯩꯃꯗꯤ ꯑꯅꯥ ꯑꯌꯦꯛ ꯌꯥꯎꯗꯕ ꯅꯠꯇ꯭ꯔꯣ?" "ꯌꯥꯎꯗꯦ ꯄꯥꯕ꯫ ꯍꯟꯗꯛꯇꯤ ꯂꯥꯏꯖꯥꯅ ꯐꯖꯅ ꯁꯦꯕꯥ ꯇꯧꯕꯤꯕꯒ ꯆꯥꯕ ꯊꯛꯄ ꯆꯥꯡ ꯅꯥꯏꯅ ꯄꯤꯖ ꯄꯤꯊꯛ ꯇꯧꯕꯗꯒꯤ ꯍꯥꯟꯅꯗꯒꯤ ꯍꯦꯟꯅ ꯃꯁꯥ ꯀꯟꯈꯠꯂꯤ꯫" "ꯐꯔꯦ, ꯐꯔꯦ, ꯑꯗꯨꯗꯤ ꯅꯃꯥꯕꯨꯅꯦ ꯅꯨꯡꯉꯥꯏꯅ ꯊꯝꯕꯤꯌꯨꯀꯣ ꯏꯕꯨꯡꯉꯣ꯫ ꯅꯃꯥꯅ ꯃꯄꯨꯛꯅꯤꯡ ꯅꯨꯡꯉꯥꯏꯔꯣꯏꯗꯕ, ꯅꯃꯥꯅ ꯋꯥꯈꯜ ꯅꯨꯡꯉꯥꯏꯔꯣꯏꯗꯕ ꯊꯕꯛ ꯇꯧꯕ ꯌꯥꯗꯦꯀꯣ꯫" "ꯍꯣꯏ ꯄꯥꯕ꯫" "ꯑꯗꯣ ꯅꯪ ꯁꯤꯡꯗꯣ ꯈꯥꯏꯗꯣꯛꯂꯣ꯫ ꯁꯤꯡ ꯈꯥꯏꯕ ꯂꯣꯏꯔꯒ ꯏꯄꯥꯒ ꯋꯥꯔꯤ ꯈꯔ ꯁꯥꯁꯤ꯫" ꯑꯁꯤ ꯍꯥꯏꯔꯝꯂꯒ ꯁꯥꯃꯨ ꯏꯃꯨꯡꯗ ꯆꯪꯈꯤ꯫ ꯄꯥꯔꯤꯁꯨ ꯁꯤꯡ ꯑꯗꯨ ꯃꯈꯥ ꯇꯥꯅ ꯈꯥꯏꯔꯤ꯫ ꯑꯗꯨꯕꯨ ꯏꯊꯥ ꯊꯥꯖꯗꯅ ꯊꯣꯏꯕꯤꯁꯅꯥ ꯑꯗꯨ ꯃꯄꯨꯔꯣꯏꯕ ꯒꯣꯔꯣꯕꯒ ꯂꯣꯏꯅꯅ ꯁꯥꯃꯨꯍꯣꯏꯗ ꯂꯥꯛꯂꯝꯃꯤ꯫ ꯄꯥꯔꯤꯗꯤ ꯒꯣꯔꯣꯕꯒ ꯊꯣꯏꯕꯤꯁꯅꯥꯒꯅ ꯂꯥꯛꯄꯗꯨꯗ ꯏꯉꯛ ꯉꯛꯅ ꯌꯦꯡꯂꯛꯂꯝꯃꯤ꯫ ꯊꯣꯏꯕꯤꯁꯅꯥꯒ ꯒꯣꯔꯣꯕꯒꯁꯨ ꯄꯥꯔꯤꯅ ꯁꯥꯃꯨꯒꯤ ꯃꯌꯨꯝꯗ ꯂꯩꯔꯝꯕꯗꯨꯗ ꯉꯛꯅ ꯌꯦꯡꯂꯛꯂꯝꯃꯤ꯫ ꯒꯣꯔꯣꯕꯅ, "ꯅꯨꯄꯤ, ꯁꯤꯕꯨ ꯅꯣꯏ ꯈꯨꯜꯒꯤ ꯅꯣꯡꯃ ꯅꯉꯣꯟꯗ ꯀꯔꯟ ꯇꯥꯔꯝꯕ ꯂꯥꯏꯔꯕꯗꯨ ꯅꯠꯇ꯭ꯔꯣ?" "ꯃꯥꯅꯤ꯫ ꯑꯐꯪ ꯑꯐꯪꯕ ꯊꯕꯛ ꯊꯤꯔꯒ ꯁꯨꯕꯗ ꯃꯐꯝꯁꯤꯗ ꯃꯤꯅꯥꯏ ꯑꯃ ꯑꯣꯏꯔ ꯃꯥꯜꯂꯦ꯫" "ꯑꯁꯤꯅꯕꯨ ꯄꯛꯆꯩꯗ꯫ ꯃꯥꯗꯤ ꯃꯁꯛꯁꯤ ꯌꯦꯡꯕꯗ ꯃꯤꯅꯥꯏ ꯁꯛꯇ ꯃꯥꯜꯂꯦ꯫" "ꯃꯥꯟꯕꯅꯤ꯫ ꯃꯥꯗꯤ ꯑꯁꯨꯃꯥꯏꯅ ꯃꯤꯒꯤ ꯃꯌꯨꯝꯗ ꯃꯤꯅꯥꯏ ꯑꯣꯏꯗ꯭ꯔꯕꯗꯤ ꯀꯔꯤꯕꯨ ꯇꯧꯔꯒ ꯃꯄꯨꯟꯁꯤꯁꯤ ꯍꯤꯡꯅꯤ?" ꯁꯥꯟꯅꯔꯤꯕ ꯋꯥꯔꯤ ꯑꯗꯨ ꯄꯥꯔꯤꯁꯨ ꯇꯥꯔꯤꯕꯅꯤ, ꯑꯗꯨꯕꯨ ꯃꯍꯥꯛ ꯀꯔꯤꯁꯨ ꯍꯥꯏꯗꯦ꯫ ꯑꯗꯨꯕꯨ ꯒꯣꯔꯣꯕꯒ ꯊꯣꯏꯕꯤꯁꯅꯥꯒꯅꯗꯤ ꯄꯥꯔꯤ ꯑꯁꯤ ꯁꯦꯟꯖꯥꯎ ꯄꯥꯏꯕ ꯁꯥꯃꯨꯒꯤ ꯃꯃꯥꯛ ꯅꯨꯄꯥꯅꯤ ꯈꯪꯗꯕꯅ, ꯄꯥꯔꯤꯅ ꯌꯨꯝ ꯑꯁꯤꯗ ꯁꯤꯡꯒ ꯈꯥꯏꯗꯅ ꯂꯩꯔꯝꯕꯁꯤꯗ ꯌꯨꯝ ꯑꯁꯤꯒꯤ ꯃꯤꯅꯥꯏ ꯑꯣꯏꯔꯕꯣꯏ ꯈꯜꯂꯝꯃꯤ꯫ ꯊꯣꯏꯕꯤꯁꯅꯥ ꯄꯥꯔꯤꯒꯤ ꯃꯅꯥꯛꯇ ꯆꯪꯂꯛꯇꯨꯅ, "ꯅꯨꯡꯉꯥꯏꯔꯤꯕꯣ ꯇꯥ ꯄꯥꯔꯤ?" "ꯅꯨꯡꯉꯥꯏꯔꯤ꯫" ꯊꯣꯏꯕꯤꯁꯅꯥ ꯀꯔꯦꯝꯅꯕ ꯃꯇꯧ ꯎꯠꯇꯨꯅ, "ꯅꯪꯁꯦ ꯑꯍꯣꯡꯕ ꯀꯩꯁꯨ ꯂꯩꯔꯝꯗꯦ꯫ ꯍꯥꯟꯅꯒꯨꯝ ꯑꯗꯨꯃꯛ ꯍꯧꯖꯤꯛꯁꯨ ꯑꯐꯪ ꯑꯐꯪꯕ ꯊꯕꯛ ꯁꯨꯔꯒ ꯍꯤꯡꯂꯝꯃꯤ꯫ ꯇꯥ ꯄꯥꯔꯤ, ꯅꯪꯁꯦ ꯀꯅꯥꯁꯨ ꯅꯠꯇꯦ, ꯂꯩꯀꯥꯏꯒꯤ ꯏꯕꯨꯡꯅꯤ꯫ ꯑꯗꯨꯅ ꯅꯪꯒꯤ ꯅꯇꯧꯁꯤ ꯎꯕꯗ ꯅꯨꯡꯉꯥꯏꯇꯦ꯫ ꯑꯗꯨꯅ ꯑꯩꯈꯣꯏꯒꯤ ꯌꯨꯝꯗ ꯃꯤꯅꯥꯏ ꯑꯣꯏꯅ ꯑꯣꯏꯔꯒꯦꯔꯣ? ꯏꯃꯨꯡꯒꯤ ꯃꯇꯦꯡ ꯄꯥꯡꯅꯕ ꯂꯩꯔꯒꯦꯔꯣ? ꯊꯥꯒꯤ ꯁꯦꯜ ꯃꯇꯤꯛ ꯆꯥꯅ ꯄꯤꯕꯤꯒꯦ꯫" ꯒꯣꯔꯣꯕꯅ, "ꯍꯣꯏꯅꯦ, ꯑꯩꯈꯣꯏꯗ ꯑꯣꯏꯅ ꯃꯤꯅꯥꯏ ꯑꯣꯏꯔꯣ ꯂꯥꯎꯅꯦ꯫ ꯅꯪꯒꯤ ꯁꯦꯜ ꯃꯇꯤꯛ ꯆꯥꯅ ꯄꯤꯕꯤꯒꯦ꯫ ꯑꯩꯁꯦ ꯑꯆꯝꯕ ꯃꯤ ꯅꯠꯇꯦ, ꯂꯧꯌꯥꯝ ꯎꯔꯤ ꯃꯤꯁꯛꯅꯤ꯫ ꯑꯗꯨꯅ ꯅꯪꯒꯨꯝꯕ ꯊꯨꯠ ꯂꯥꯎꯕ ꯃꯤꯅꯥꯏ ꯑꯃ ꯂꯣꯏꯕꯗꯤ ꯀꯩꯁꯨ ꯅꯠꯇꯦ꯫" ꯇꯨꯡꯂꯣꯝꯗꯒꯤ ꯂꯥꯏꯖꯅ, "ꯍꯦ, ꯀꯗꯥꯏꯗꯒꯤ ꯑꯉꯥꯎ ꯑꯐꯩꯅꯣ? ꯃꯤ ꯃꯁꯛ ꯈꯪꯗꯅ ꯋꯥ ꯉꯥꯡꯂꯤꯕꯗꯣ? ꯀꯅꯥꯅꯣ ꯁꯤꯅ? ꯃꯤꯅꯥꯏ ꯑꯣꯏꯔ ꯆꯠꯂꯣ ꯁꯤꯁꯨ꯫ ꯍꯦ, ꯀꯩꯅꯣ ꯏꯕꯦꯝꯃ, ꯅꯪꯒꯨꯝꯕꯤ ꯑꯃꯅ ꯑꯩꯈꯣꯏꯕꯨ ꯑꯉꯥꯎ ꯑꯐꯩ ꯀꯥꯏꯅꯒ ꯍꯦꯛꯇ ꯍꯥꯏꯕ ꯌꯥꯕ꯭ꯔꯣ? ꯅꯣꯏꯒꯤ ꯋꯥꯉꯥꯡ ꯁꯉꯥꯡꯗꯨꯅꯅꯤ ꯑꯩꯅ ꯅꯈꯣꯏꯗ ꯑꯉꯥꯎ ꯑꯐꯩꯅ ꯍꯥꯏꯔꯤꯕꯁꯤ꯫ ꯍꯦ, ꯅꯪ ꯑꯩꯈꯣꯏꯁꯦ ꯀꯅꯥꯅꯣ ꯈꯪꯕ꯭ꯔꯥ? ꯅꯪꯒꯨꯝꯕꯤ ꯑꯃꯅ ꯑꯗꯨꯒꯨꯝꯕ ꯊꯑꯣꯏ ꯎꯁꯤꯠꯇꯅ ꯉꯥꯡꯕ ꯌꯥꯕ ꯃꯤꯔ ꯑꯩꯈꯣꯏꯁꯦ? ꯅꯪꯅ ꯀꯔꯤ ꯑꯣꯏꯔꯗꯅ ꯑꯩꯅ ꯅꯪꯉꯣꯟꯗ ꯊꯑꯣꯏ ꯎꯁꯤꯠꯅ ꯉꯥꯡꯗꯣꯏꯅꯣ? ꯑꯩ ꯂꯩꯔꯤꯉꯩ ꯑꯩꯒꯤ ꯏꯄꯨꯔꯣꯏꯕꯗ ꯅꯪꯅ ꯊꯑꯣꯏ ꯎꯁꯤꯠꯇꯅ ꯍꯦꯛꯇ ꯉꯥꯡꯕ ꯅꯠꯇꯤꯛꯂꯣ?" "ꯍꯩꯃꯥ, ꯇꯥ ꯄꯥꯔꯤ, ꯁꯤꯕꯨ ꯅꯪꯒꯤ ꯅꯨꯄꯤꯔꯣ? ꯅꯣꯏ ꯅꯇꯩ ꯅꯅꯥꯎꯗꯤ ꯄꯨꯂꯞ ꯍꯧꯅꯔꯒ ꯃꯤꯒꯤ ꯃꯌꯨꯝꯁꯤꯗ ꯃꯤꯅꯥꯏ ꯑꯣꯏꯔꯤꯕ ꯑꯣꯏꯔꯦ꯫ ꯃꯄꯨꯔꯣꯏꯕꯁꯤꯗ ꯑꯩꯈꯣꯏꯅ ꯑꯩꯈꯣꯏꯒꯤ ꯃꯤꯅꯥꯏ ꯑꯣꯏꯔꯣ ꯂꯥꯎ ꯍꯥꯏꯕꯁꯤꯗ ꯁꯥꯎꯅꯤꯡꯂꯤꯕ ꯃꯥꯜꯂꯦꯅꯦ ꯃꯥꯒꯤꯁꯦ꯫ ꯍꯣꯏ ꯏꯕꯦꯝꯃ, ꯃꯤꯒꯤ ꯌꯨꯝ ꯊꯣꯡ ꯈꯨꯗꯤꯡ ꯆꯪꯂꯒ ꯃꯤꯅꯥꯏ ꯑꯣꯏꯗꯧ ꯁꯔꯨꯛ ꯑꯩꯈꯣꯏꯗ ꯊꯥꯒꯤ ꯁꯦꯜ ꯄꯤꯕꯤꯒꯦ, ꯑꯩꯈꯣꯏꯗ ꯑꯣꯏꯅ ꯃꯤꯅꯥꯏ ꯑꯣꯏꯔꯣ ꯂꯥꯛꯑꯣ ꯍꯥꯏꯕꯅꯤ ꯀꯩꯅꯣ꯫ ꯁꯤꯕꯨ ꯀꯌꯥꯝ ꯀꯥꯏꯔꯒꯦ? ꯑꯩꯈꯣꯏꯅ ꯍꯥꯏꯔꯤꯁꯦ ꯍꯔꯥꯎꯒꯦꯗꯤ ꯍꯥꯏꯗꯦ, ꯑꯗꯨꯒꯁꯨ ꯁꯥꯎꯗꯨꯅꯒꯁꯨ ꯇꯧꯔꯤ꯫" "ꯏꯁ, ꯅꯪꯅ ꯅꯔꯜ ꯀꯌꯥꯝ ꯄꯥꯏꯔꯗꯅ ꯑꯗꯨꯝꯅ ꯍꯥꯏꯔꯤꯅꯣ? ꯅꯪꯗꯨꯝ ꯑꯣꯏꯅ ꯂꯩꯔꯒ ꯃꯤꯅꯥꯏ ꯑꯣꯏꯔꯨꯔꯣ? ꯅꯪꯒꯤ ꯃꯃꯜ ꯑꯣꯏꯅ ꯁꯦꯜ ꯀꯌꯥ ꯄꯤꯌꯨꯒꯦ?" ꯒꯣꯔꯣꯕꯅ, "ꯍꯦ ꯅꯨꯄꯤ, ꯂꯩꯇꯣꯟꯗ ꯁꯔꯨ ꯄꯥꯟꯗꯦ ꯃꯇꯥꯒꯨꯝ ꯄꯉꯥꯡꯗ ꯉꯥꯡꯉ, ꯑꯩꯒꯤ ꯅꯨꯄꯤ ꯊꯣꯏꯕꯤꯁꯅꯥꯒꯤ ꯃꯃꯜ ꯑꯣꯏꯅ ꯁꯦꯜ ꯀꯌꯥ ꯄꯤꯌꯨꯒꯦ ꯀꯥꯏꯗꯦ꯫ ꯅꯪꯒꯨꯝꯕꯤ ꯃꯤꯅꯥꯏ ꯅꯨꯄꯤ ꯑꯃꯅ ꯊꯑꯣꯏ ꯎꯁꯤꯠꯇꯅ ꯑꯩꯒꯤ ꯂꯣꯏꯅꯕꯤꯗ ꯉꯥꯡꯕ ꯌꯥꯕ? ꯑꯩꯅ ꯃꯄꯨꯔꯣꯏꯕꯁꯦ ꯑꯩꯈꯣꯏ ꯌꯨꯝꯗ ꯃꯤꯅꯥꯏ ꯑꯣꯏꯔꯨ ꯂꯥꯎ ꯍꯥꯏꯕꯗꯨꯗ ꯁꯥꯎꯅꯤꯡꯗꯅ ꯄꯉꯥꯡ ꯉꯥꯡꯖꯔꯤꯅꯤꯗ꯫ ꯇꯥꯟꯖꯥꯗꯨꯗ ꯁꯥꯃꯨꯁꯨ ꯃꯄꯥꯜꯗ ꯊꯣꯛꯂꯛꯂꯝꯃꯤ꯫ ꯁꯥꯃꯨ ꯊꯣꯛꯂꯛꯄꯗ ꯈꯠꯅꯔꯝꯕ ꯅꯨꯄꯤ ꯑꯅꯤꯗꯨ ꯆꯞ ꯆꯞ ꯂꯦꯞꯅꯩ꯫ ꯁꯥꯃꯨ ꯒꯣꯔꯣꯕꯗ ꯑꯣꯟꯁꯤꯟꯗꯨꯅ, "ꯒꯣꯔꯣꯕ, ꯈꯨꯔꯥ, ꯅꯣꯏ ꯄꯥꯕ ꯂꯥꯛꯑꯣ ꯍꯥꯏꯔꯒ ꯅꯪ ꯑꯣꯏꯅ ꯂꯥꯛꯑꯕꯣ? ꯑꯧ ꯈꯨꯔꯥ, ꯄꯥꯕꯗꯣ ꯃꯁꯥ ꯉꯝꯗꯦ ꯍꯥꯏꯗꯅ ꯄꯥꯕꯒꯤ ꯃꯍꯨꯠ ꯑꯩ ꯑꯣꯏꯅ ꯍꯦꯛꯇ ꯂꯥꯛꯆꯔꯕꯅꯤ꯫ ꯑꯗꯣ ꯈꯨꯔꯥꯅ ꯑꯃꯨꯛꯇꯪ ꯂꯥꯛꯑꯣ ꯍꯥꯏꯗꯨꯅ ꯄꯥꯎ ꯆꯦꯟꯕꯤꯔꯛꯄꯕꯨ ꯀꯔꯤ ꯂꯩꯔꯒꯦ ꯈꯨꯔꯥ?" "ꯑꯇꯩ ꯀꯔꯤꯒꯤꯁꯨ ꯅꯠꯇꯦꯗ꯫ ꯅꯈꯣꯏꯅ ꯎꯔꯤꯕ ꯑꯩꯒꯤ ꯂꯧ ꯄꯔꯤ 20ꯗꯣ ꯍꯟꯗꯛ ꯆꯍꯤꯁꯤꯗꯒꯤꯗꯤ ꯂꯧ ꯄꯔꯤ 10ꯈꯛ ꯑꯣꯏꯅ ꯎꯔꯣ ꯍꯥꯏꯒꯦ ꯇꯧꯕꯅꯤ꯫" "ꯑꯗꯨꯗꯤ ꯀꯔꯤꯒꯤꯅꯣ ꯈꯨꯔꯥ?" "ꯑꯇꯩ ꯀꯔꯤꯒꯤꯁꯨ ꯅꯠꯇꯦꯗ꯫ ꯅꯈꯣꯏ ꯈꯨꯜꯗ ꯑꯩꯒꯤ ꯏꯇꯥꯎ ꯑꯃ ꯂꯩ꯫ ꯃꯥꯒꯤ ꯃꯆꯥꯅꯨꯄꯥꯗ ꯅꯈꯣꯏꯅ ꯎꯔꯤꯕ ꯂꯧ ꯄꯔꯤ 20ꯗꯣ ꯑꯗꯨꯗꯒꯤ ꯃꯈꯣꯏꯗ ꯂꯧ ꯄꯔꯤ 10 ꯎꯍꯜꯂꯒꯦ ꯇꯧꯕꯅꯤ꯫" ꯂꯥꯏꯖꯅ ꯁꯠ ꯑꯁꯨꯝꯅ ꯍꯥꯏꯔꯛꯂꯝꯃꯤ, "ꯄꯥꯕ, ꯃꯈꯣꯏꯗ ꯑꯩꯈꯣꯏꯒꯤ ꯂꯧ ꯑꯝꯇ ꯎꯍꯟꯕ ꯌꯥꯔꯣꯏ꯫" ꯂꯥꯏꯖꯒꯤ ꯋꯥꯗꯨꯗ ꯊꯣꯏꯕꯤꯁꯅꯥꯒ ꯒꯣꯔꯣꯕꯒꯗꯨ ꯂꯥꯏꯖꯗ ꯉꯛꯅ ꯌꯦꯡꯂꯛꯂꯝꯃꯤ꯫ ꯂꯥꯏꯖꯅ, "ꯑꯩꯒꯤ ꯏꯄꯨꯔꯣꯏꯕꯗ ꯊꯑꯣꯏ ꯎꯁꯤꯠꯇꯅ ꯉꯥꯡꯕ ꯃꯈꯣꯏꯗ ꯀꯔꯤꯒꯤ ꯑꯩꯈꯣꯏꯅ ꯑꯩꯈꯣꯏꯒꯤ ꯂꯧ ꯎꯍꯟꯗꯣꯏꯅꯣ? ꯃꯄꯨ ꯃꯁꯛ ꯈꯪꯗꯕ ꯃꯣꯏꯗꯕꯨ ꯀꯔꯤꯒꯤ ꯑꯩꯈꯣꯏꯅ ꯅꯨꯡꯉꯥꯏꯅꯕ ꯁꯤꯟꯕꯤꯗꯣꯏꯅꯣ?" "ꯀꯔꯤꯅꯣꯅꯦ ꯏꯄꯥꯒꯤ ꯂꯥꯏꯖ ꯅꯪꯅ ꯍꯥꯏꯔꯤꯕꯗꯨꯕꯣ?" ꯂꯥꯏꯖꯅ ꯃꯄꯥꯗ ꯒꯣꯔꯣꯕ ꯑꯃꯗꯤ ꯊꯣꯏꯕꯤꯁꯅꯥꯅ ꯄꯔꯤꯗ ꯍꯧꯖꯤꯛ ꯊꯑꯣꯏ ꯎꯁꯤꯠꯇꯅ ꯉꯥꯡꯂꯝꯕꯗꯨ ꯃꯄꯥꯗ ꯇꯝꯂꯝꯃꯤ꯫ "ꯑꯩꯒꯤ ꯏꯃꯥꯛ ꯅꯨꯄꯥꯗꯕꯨ ꯑꯗꯨꯛ ꯊꯑꯣꯏ ꯎꯁꯤꯠꯇꯅ ꯉꯥꯡ꯫ ꯍꯩ, ꯏꯕꯨꯡꯉꯣ, ꯒꯣꯔꯣꯕ, ꯌꯥꯔꯦ ꯂꯦꯡꯈ꯭ꯔꯣ꯫ ꯉꯁꯤꯗꯒꯤ ꯅꯣꯏꯗ ꯑꯩꯈꯣꯏꯒꯤ ꯂꯧ ꯑꯃꯠꯇ ꯎꯍꯜꯂꯔꯣꯏ꯫ ꯃꯤ ꯃꯁꯛ ꯈꯪꯗꯕ ꯁꯥꯔꯗꯅ꯫" ꯊꯣꯏꯕꯤꯁꯅꯥ ꯑꯃꯗꯤ ꯒꯣꯔꯣꯕꯁꯨ ꯈꯪꯂꯦ, ꯂꯥꯏꯖꯁꯤ ꯁꯦꯟꯖꯥꯎ ꯄꯥꯏꯕ ꯁꯥꯃꯨꯒꯤ ꯃꯆꯥꯅꯤ ꯍꯥꯏꯕ, ꯑꯗꯨꯒ ꯄꯥꯔꯤꯁꯤꯅ ꯁꯥꯃꯨꯒꯤ ꯃꯃꯥꯛ ꯅꯨꯄꯥꯅꯤ ꯍꯥꯏꯕ꯫ ꯒꯣꯔꯣꯕ ꯍꯧꯖꯤꯛꯇꯗ, "ꯈꯨꯔꯥ, ꯑꯩꯈꯣꯏꯅ ꯃꯥꯕꯨ ꯈꯨꯔꯥꯒꯤ ꯅꯃꯥꯛ ꯅꯨꯄꯥꯅꯤ ꯈꯪꯂꯨꯗꯕꯅ ꯊꯑꯣꯏ ꯎꯁꯤꯠꯇꯅ ꯉꯥꯡꯂꯨꯕꯅꯤ꯫ ꯑꯩꯈꯣꯏ ꯂꯥꯟꯈ꯭ꯔꯦ ꯈꯨꯔꯥ꯫ ꯑꯩꯈꯣꯏꯅ ꯎꯖꯔꯤꯕ ꯈꯨꯔꯥꯒꯤ ꯂꯧꯐꯝ ꯑꯗꯨꯗꯗꯤ ꯁꯠꯄꯤꯒꯅꯨ꯫ ꯑꯩꯈꯣꯏꯗꯤ ꯃꯗꯨꯅ ꯏꯃꯨꯡ ꯄꯨꯖꯔꯤꯕꯅꯤ꯫" "ꯌꯥꯔꯦ ꯒꯣꯔꯣꯕ, ꯑꯩꯅ ꯍꯥꯏꯈ꯭ꯔꯕꯗꯤ ꯂꯣꯏꯔꯦ꯫ ꯅꯈꯣꯏꯅ ꯄꯥꯔꯤꯗ ꯊꯑꯣꯏ ꯎꯁꯤꯠꯇꯅ ꯉꯥꯡꯕꯒꯤ ꯋꯥ ꯉꯥꯛꯁꯨ ꯅꯠꯇꯦ꯫ ꯃꯤꯑꯣꯏꯕ ꯑꯃ ꯑꯣꯏꯔꯒ ꯃꯤꯕꯨ ꯍꯟꯊꯅ ꯌꯦꯡꯕ, ꯁꯦꯜ ꯄꯥꯏꯔꯦ ꯍꯥꯏꯗꯨꯅ ꯉꯥꯛꯆꯥꯎ ꯊꯦꯛꯄ, ꯃꯗꯨꯒꯤ ꯂꯤꯆꯠꯇꯣ ꯑꯩꯗꯤ ꯌꯥꯗꯦ꯫ ꯅꯈꯣꯏꯒꯤ ꯏꯃꯨꯡ ꯑꯗꯣ ꯍꯥꯟꯅ ꯀꯔꯝꯕ ꯄꯨꯟꯁꯤ ꯃꯍꯤꯡꯗ ꯍꯤꯡꯂꯝꯃꯤ ꯍꯥꯏꯕ ꯅꯪ ꯀꯥꯎꯔ ꯃꯥꯜꯂꯦ꯫ ꯆꯔꯥ ꯑꯅꯤ ꯁꯨꯅ ꯆꯥꯕ ꯐꯥꯎꯕ ꯉꯝꯂꯝꯗꯕ ꯅꯈꯣꯏꯅ ꯍꯧꯖꯤꯛ ꯈꯔ ꯅꯨꯡꯉꯥꯏꯔꯛꯂꯦ, ꯁꯦꯜ ꯄꯥꯏꯔꯛꯂꯦ ꯍꯥꯏꯗꯅ ꯉꯛꯆꯥꯎ ꯊꯦꯛꯄ, ꯅꯥꯄꯜ ꯇꯧꯕ, ꯃꯤꯕꯨ ꯍꯟꯊꯅ ꯌꯦꯡꯕꯗꯣ, ꯃꯗꯨ ꯑꯩꯗꯤ ꯌꯥꯗꯦ꯫ ꯑꯗꯨꯅ ꯅꯈꯣꯏꯅ ꯎꯔꯤꯕ ꯑꯩꯒꯤ ꯂꯧꯐꯝꯗꯣ ꯑꯩꯅ ꯁꯠꯂꯅꯤ꯫ ꯃꯈꯥ ꯇꯥꯅ ꯅꯣꯏꯗ ꯎꯍꯜꯂꯔꯣꯏ꯫ ꯃꯗꯨꯗꯗꯤ ꯇꯧꯕꯤꯒꯅꯨ ꯈꯨꯔꯥ, ꯑꯩꯈꯣꯏ ꯌꯥꯝ ꯁꯣꯏꯈ꯭ꯔꯦ꯫ ꯑꯩꯈꯣꯏꯅ ꯎꯖꯔꯤꯕ ꯈꯨꯔꯥꯒꯤ ꯂꯧꯐꯝ ꯑꯗꯨꯗ ꯑꯩꯈꯣꯏꯗꯤ ꯄꯨꯟꯁꯤ ꯍꯤꯡꯖꯔꯤꯕꯅꯤ꯫ ꯑꯗꯨꯅ ꯑꯩꯈꯣꯏꯕꯨ ꯑꯃꯨꯛꯇ ꯉꯥꯛꯄꯤꯌꯨ꯫ ꯑꯩꯈꯣꯏ ꯌꯥꯝꯅ ꯂꯥꯟꯈ꯭ꯔꯦ ꯈꯨꯔꯥ꯫ ꯌꯥꯔꯦ ꯒꯣꯔꯣꯕ, ꯋꯥ ꯃꯈꯥ ꯇꯥꯔꯅꯨ, ꯆꯠꯈ꯭ꯔꯣ꯫ ꯍꯧꯖꯤꯛꯇꯤ ꯑꯩꯁꯤ ꯀꯅꯥꯅꯣ ꯍꯥꯏꯕ ꯅꯣꯏ ꯈꯪꯂꯝꯂꯅꯤꯅꯦ꯫ ꯍꯥ? ꯇꯧꯈꯣꯗꯅ ꯅꯥꯄꯜꯗꯣ, ꯃꯤ ꯃꯁꯛ ꯈꯪꯗꯕꯁꯤꯡꯁꯤꯗꯤ꯫ ꯀꯔꯤ ꯁꯥꯔꯦ ꯍꯧꯖꯤꯛꯇꯤ? ꯑꯩꯅ ꯂꯥꯏꯒꯨꯝꯅ ꯂꯥꯠꯆꯔꯤꯕ ꯑꯩꯒꯤ ꯏꯄꯨꯔꯣꯏꯕꯕꯨ ꯊꯑꯣꯏ ꯎꯁꯤꯠꯇꯅ ꯉꯥꯡꯂꯨꯕ ꯑꯗꯣ ꯅꯤꯡꯉꯝꯗꯕ ꯐꯥꯎꯔꯛꯂꯝꯂꯅꯤꯅꯦ ꯍꯥ? ꯂꯥꯏꯖꯒꯤ ꯋꯥꯗꯨꯗ ꯄꯥꯔꯤ ꯃꯊꯃꯣꯏꯗ ꯄꯦꯟꯕ ꯐꯥꯎꯗꯨꯅ ꯃꯆꯤꯟ ꯆꯤꯡꯂꯞ ꯃꯣꯃꯣ ꯅꯣꯛꯆꯩ꯫ ꯁꯥꯃꯨꯅ, "ꯌꯥꯔꯦ, ꯌꯥꯔꯦ, ꯆꯠ, ꯁ꯭ꯋꯥꯏꯗ ꯀꯨꯏꯅ ꯂꯩꯔꯅꯨ꯫" ꯑꯁꯨꯝꯅ ꯁꯥꯃꯨꯅ ꯍꯥꯏꯔꯕꯗ ꯒꯣꯔꯣꯕ ꯑꯃꯗꯤ ꯊꯣꯏꯕꯤ ꯁꯅꯥꯁꯨ ꯆꯠꯈꯤ꯫ ꯑꯩ ꯃꯉꯥꯏꯔꯦ ꯁꯦꯜ ꯄꯥꯏꯕ ꯍꯥꯏꯅ ꯉꯥꯛꯆꯥꯎ ꯊꯦꯛꯂꯝꯕ ꯒꯣꯔꯣꯕꯗꯨ ꯃꯈꯣꯏꯒꯤ ꯍꯤꯡꯅꯕꯒꯤ ꯂꯝꯕꯤ ꯑꯣꯏꯔꯤꯕ ꯂꯧꯐꯝ ꯑꯗꯨ ꯁꯥꯃꯨꯅ ꯁꯠꯈ꯭ꯔꯕꯗ ꯁꯨꯐꯝ ꯅꯣꯝꯐꯝ ꯈꯪꯗꯕ ꯍꯥꯏꯕꯗꯨ ꯑꯣꯏꯔꯝꯃꯤ꯫ ꯅꯣꯡꯃ ꯅꯣꯡꯃꯒꯤꯁꯨ ꯂꯥꯏꯔ ꯇꯥꯜꯂꯛꯂꯝꯃꯤ꯫ ꯑꯗꯨꯕꯨ ꯁꯣꯝꯗ ꯄꯥꯔꯤꯗꯤ ꯃꯀꯨ ꯏꯕꯨꯡꯉꯣ ꯁꯥꯃꯨꯅ ꯃꯥꯒꯤ ꯂꯟꯊꯨꯝ ꯄꯨꯝꯕ ꯃꯉꯣꯟꯗ ꯁꯤꯟꯅꯕꯤꯔꯕꯗ ꯁꯦꯜ ꯄꯥꯏꯕ ꯃꯤꯁꯛ ꯑꯃ ꯑꯣꯏꯗꯨꯅ ꯑꯋꯥ ꯑꯅꯥ ꯇꯥꯔꯕ ꯂꯩꯇ ꯂꯥꯏꯔꯁꯤꯡꯒꯤ ꯃꯇꯦꯡ ꯇꯧꯕꯤꯗꯨꯅ ꯃꯥꯒꯤ ꯂꯣꯏꯅꯕꯤ ꯂꯥꯏꯖ, ꯋꯥꯖꯔꯛꯂꯕꯤ ꯃꯃꯥ ꯑꯃꯗꯤ ꯄꯨꯛꯆꯦꯜ ꯆꯥꯎꯕ ꯃꯀꯨ ꯏꯕꯨꯡꯉꯣ ꯁꯥꯃꯨꯒ ꯍꯔꯥꯎ ꯇꯌꯥꯝꯅ ꯅꯨꯡꯉꯥꯏ ꯌꯥꯏꯐꯅ ꯄꯥꯟꯈꯤ꯫ ꯃꯁꯤꯅꯤ ꯃꯤꯑꯣꯏꯕꯒꯤ ꯄꯨꯟꯁꯤꯗꯤ ꯈꯨꯕꯥꯛ ꯈꯨꯅꯝꯅꯤ꯫ ꯉꯁꯤ ꯅꯨꯡꯉꯥꯏ ꯍꯥꯏꯗꯨꯅ ꯄꯨꯟꯁꯤ ꯆꯨꯞꯄ ꯅꯨꯡꯉꯥꯏꯒꯅꯤ ꯍꯥꯏꯕ ꯂꯩꯇꯦ꯫ ꯉꯁꯤ ꯋꯥꯏ ꯍꯥꯏꯗꯨꯅ ꯄꯨꯟꯁꯤ ꯆꯨꯞꯄ ꯋꯥꯒꯅꯤ ꯍꯥꯏꯕ ꯂꯩꯇꯦ꯫ ꯅꯥꯄꯜ ꯃꯥꯅ ꯀꯥ ꯍꯦꯟꯅ ꯀꯟꯃꯜꯂꯕꯁꯨ ꯅꯥꯄꯜ ꯑꯗꯨꯕꯨ ꯊꯨꯗꯦꯛꯄ ꯉꯝꯕ ꯀꯅꯥ ꯑꯃ ꯂꯥꯛꯀꯅꯤ꯫ ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕꯗꯨꯅꯤ꯫ ꯅꯥꯄꯜ ꯇꯧꯕ, ꯃꯤꯕꯨ ꯍꯟꯊꯅ ꯌꯦꯡꯕ ꯊꯣꯏꯕꯤ ꯁꯅꯥ ꯑꯃꯗꯤ ꯒꯣꯔꯣꯕ ꯃꯈꯣꯏꯒꯤ ꯅꯨꯡꯉꯥꯏꯕ ꯄꯨꯟꯁꯤ ꯃꯍꯤꯡ ꯑꯗꯨ ꯃꯤꯀꯨꯞ ꯑꯃꯒꯤ ꯃꯈꯣꯏꯅ ꯎꯠꯈꯤꯕ ꯊꯑꯣꯏ ꯎꯁꯤꯠꯇꯕ, ꯃꯤꯕꯨ ꯍꯟꯊꯅ ꯌꯦꯡꯕ, ꯁꯦꯜ ꯄꯥꯏꯔꯦ, ꯃꯈꯣꯏ ꯃꯉꯥꯏꯔꯦ ꯍꯥꯏꯅ ꯅꯥꯄꯜ ꯇꯧꯔꯨꯕꯗꯨꯅ ꯍꯧꯖꯤꯛꯇꯤ ꯑꯋꯥꯕꯗꯅ ꯃꯁꯔꯨꯛ ꯑꯣꯏꯗꯨꯅ ꯍꯤꯡꯅꯕꯒꯤ ꯂꯥꯟꯐꯝꯗ ꯑꯐꯪ ꯑꯐꯪꯕ ꯊꯕꯛ ꯁꯨꯗꯨꯅ ꯃꯄꯨꯟꯁꯤ ꯑꯗꯨ ꯋꯥꯅ ꯂꯦꯟꯈꯤꯔꯝꯃꯤ꯫